ꯑꯍꯥꯟꯕꯃꯛꯇꯗ ꯃꯌꯥꯝꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯅꯨꯄꯥ ꯃꯨꯟꯅꯕ꯫ ꯋꯥꯔꯤ ꯑꯁꯤꯕꯨ ꯏꯕꯤꯔꯛꯄꯅ ꯁꯅꯥ ꯃꯩꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ꯫ ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝ ꯑꯃꯒꯤ ꯋꯥꯔꯤꯅꯤ꯫ ꯑꯉꯧꯕ ꯂꯩꯆꯤꯜꯅ ꯀꯨꯞꯁꯤꯟꯗꯨꯅ ꯂꯩꯔꯤꯕ, ꯌꯥꯝꯅ ꯐꯖꯩ ꯍꯥꯏꯅ ꯍꯥꯏꯅꯔꯤꯕ ꯃꯐꯝ ꯑꯃ ꯑꯣꯏꯔꯤꯕ ꯂꯥꯏꯔꯩꯕꯥꯛ ꯍꯥꯏꯔꯤꯕ ꯂꯝꯗꯝ ꯑꯁꯤꯗꯒꯤ ꯅꯣꯡꯃꯒꯤ ꯅꯨꯃꯤꯠ ꯑꯃꯗ ꯃꯁꯛ ꯃꯇꯧ ꯌꯥꯝꯅ ꯐꯖꯕꯤ ꯂꯥꯏꯔꯦꯝꯕꯤ ꯑꯃꯅ ꯇꯥꯏꯕꯪꯄꯥꯜꯗ ꯀꯨꯝꯊꯔꯛꯂꯝꯃꯤ꯫ ꯃꯍꯥꯛꯀꯤ ꯃꯃꯤꯡꯅ ꯁꯛꯍꯦꯟꯕꯤ ꯂꯥꯏꯔꯦꯝꯕꯤ ꯀꯧꯔꯝꯃꯤ꯫ ꯃꯁꯛ ꯌꯥꯝꯅ ꯐꯖꯩ ꯍꯥꯏꯗꯨꯅ ꯂꯥꯏꯔꯩꯕꯥꯛꯀꯤ ꯂꯝꯗꯝꯗꯨꯗ ꯉꯥꯛꯆꯥꯎ ꯌꯥꯝꯅ ꯊꯦꯛꯂꯝꯃꯤ꯫ ꯍꯥꯏꯅ ꯍꯨꯝꯅ ꯃꯍꯥꯛ ꯂꯩꯔꯝꯃꯤ꯫ ꯀꯔꯤꯒꯨꯝꯕ ꯊꯕꯛ ꯑꯃꯒꯤꯗꯃꯛ ꯃꯍꯥꯛ ꯍꯧꯖꯤꯛꯇꯤ ꯇꯥꯏꯕꯪꯄꯥꯜꯗ ꯀꯨꯝꯊꯔꯛꯂꯦ꯫ ꯁꯛꯍꯦꯟꯕꯤ ꯂꯥꯏꯔꯦꯝꯕꯤꯅ ꯏꯍꯥꯟ ꯍꯥꯟꯅ ꯆꯤꯡꯒꯤ ꯑꯁꯨꯛꯄ ꯃꯐꯝ ꯑꯃꯗ ꯐꯥꯎꯗꯣꯔꯛꯂꯝꯃꯤ꯫ "ꯑꯩꯅ ꯂꯩꯔꯤꯕ ꯃꯐꯝ ꯑꯁꯤꯕꯨ ꯑꯣꯟꯊꯣꯛꯅ ꯁꯨꯛꯈ꯭ꯔꯦꯗ꯫ ꯃꯐꯝ ꯑꯁꯤꯗ ꯑꯩ ꯂꯩꯕꯗꯤ ꯌꯥꯔꯣꯏ꯫ ꯑꯩꯅ ꯂꯩꯗꯧꯔꯤꯕ ꯑꯁꯤꯗꯤ ꯇꯥꯏꯕꯪ ꯃꯤꯒꯤ ꯃꯔꯛꯇ ꯆꯪꯂꯒꯅꯤ꯫ ꯃꯁꯛ ꯃꯇꯧ ꯌꯥꯝꯅ ꯐꯖꯕ ꯅꯨꯄꯥ ꯑꯃꯕꯨ ꯑꯩꯅ ꯐꯥꯒꯗꯕꯅꯤ꯫ ꯑꯗꯨꯅ ꯑꯩ ꯃꯤ ꯇꯥꯕ ꯃꯐꯝ ꯇꯝꯅ ꯑꯣꯏꯅ ꯆꯠꯂꯒꯦꯗ꯫" ꯑꯁꯤ ꯈꯟꯗꯨꯅ ꯎꯃꯪꯗꯨꯗꯒꯤ ꯃꯍꯥꯛ ꯑꯁꯨꯝ ꯑꯁꯨꯝ ꯊꯣꯛꯂꯛꯏ꯫ ꯍꯥꯏꯔꯤꯕ ꯎꯃꯪ ꯑꯁꯤꯗ ꯂꯥꯏꯔꯦꯝꯕꯤ ꯅꯨꯄꯤ ꯑꯃꯁꯨ ꯂꯩꯔꯝꯃꯤ꯫ ꯃꯍꯥꯛꯀꯤ ꯃꯃꯤꯡꯅ ꯐꯖꯕꯤ ꯂꯥꯏꯔꯦꯝꯕꯤ ꯍꯥꯏꯅ ꯀꯧꯔꯝꯃꯤ꯫ ꯃꯍꯥꯛꯁꯨ ꯃꯁꯛ ꯃꯇꯧ ꯌꯥꯝꯅ ꯐꯖꯔꯝꯃꯤ꯫ ꯆꯤꯡꯅꯨꯡ ꯑꯁꯤꯗ ꯃꯍꯥꯛ ꯃꯊꯟꯇ ꯂꯩ꯫ ꯀꯔꯤꯒꯨꯝꯕ ꯀꯥꯟꯗꯅ ꯆꯤꯡ ꯑꯁꯤꯗ ꯁꯥ ꯇꯥꯟꯕ ꯂꯥꯛꯄ ꯅꯨꯄꯥ ꯅꯠꯇ꯭ꯔꯒ ꯎ ꯌꯥꯟꯕ ꯂꯥꯛꯄ ꯅꯨꯄꯥꯕꯨ ꯃꯍꯥꯛꯅ ꯉꯥꯎꯍꯟꯗꯨꯅ ꯆꯦꯟꯗꯨꯅ ꯄꯨꯕꯁꯨ ꯌꯥꯎꯔꯝꯃꯤ꯫ ꯐꯖꯕꯤ ꯂꯥꯏꯔꯦꯝꯕꯤ ꯑꯁꯤꯅ ꯆꯤꯡꯅꯨꯡꯗ ꯂꯩꯕ ꯏꯁꯤꯡ ꯆꯥꯏꯕꯤ ꯑꯃꯒꯤ ꯃꯃꯥꯡꯗ ꯂꯩꯕ ꯑꯆꯧꯕ ꯅꯨꯡꯄꯥꯛ ꯑꯃꯒꯤ ꯃꯐꯝꯗ ꯐꯝꯗꯨꯅ ꯂꯩꯔꯝꯃꯤ꯫ "ꯍꯟꯗꯛ ꯃꯔꯛꯇꯤ ꯑꯩꯅ ꯂꯩꯔꯤꯕ ꯃꯐꯝ ꯑꯁꯤꯗ ꯀꯅꯥꯁꯨ ꯂꯥꯛꯄ ꯎꯈꯤꯗ꯭ꯔꯦ꯫ ꯇꯥꯏꯕꯪ ꯃꯤ ꯎꯈꯤꯗꯕ ꯀꯨꯏꯔꯦ꯫ ꯀꯝꯗꯧꯅꯤ ꯁꯤꯗꯤ? ꯑꯩꯅ ꯈꯜꯂꯤꯁꯤꯅ ꯅꯃꯨ ꯇꯥꯏꯕꯪ ꯃꯤ ꯄꯥꯈꯪ ꯃꯁꯛ ꯐꯖꯕ ꯑꯃꯕꯨ ꯑꯩꯒꯤ ꯐꯖꯕ ꯀꯌꯥꯁꯤ ꯎꯠꯇꯨꯅ ꯄꯨꯡꯁꯨꯝ ꯁꯨꯝꯗꯨꯅ ꯉꯥꯎꯍꯜꯂꯒ ꯑꯩꯒꯤ ꯅꯥꯛꯇ ꯂꯦꯡꯗꯅ ꯊꯝꯒꯦ ꯍꯥꯏꯅ ꯇꯧꯕꯅꯤ꯫ ꯑꯗꯨꯕꯨ ꯑꯩꯕꯨ, ꯍꯣꯏꯗ, ꯃꯈꯣꯏ ꯁꯣꯏꯗꯅ ꯂꯥꯛꯀꯅꯤ꯫ ꯋꯥꯔꯕꯁꯨ ꯋꯥꯅ ꯉꯥꯏꯕ ꯇꯥꯔꯦꯗꯅ꯫" ꯐꯖꯕꯤ ꯂꯥꯏꯔꯦꯝꯕꯤꯅ ꯏꯁꯩ ꯁꯛꯇꯨꯅ ꯃꯐꯝ ꯑꯗꯨꯗ ꯂꯩꯔꯤ꯫ ꯁꯛꯍꯦꯟꯕꯤ ꯂꯥꯏꯔꯦꯝꯕꯤꯅ ꯑꯁꯨꯝ ꯊꯣꯛꯂꯛꯄ ꯑꯁꯤꯗ ꯀꯅꯥꯒꯨꯝꯕ ꯑꯃꯅ ꯏꯁꯩ ꯁꯛꯄꯒꯤ ꯃꯈꯣꯜꯗꯨ ꯍꯦꯛ ꯇꯥꯔꯛꯂꯝꯃꯤ꯫ ꯆꯠꯂꯝꯕꯗꯨ ꯆꯞ ꯂꯦꯞꯇꯨꯅ, "ꯑꯦ, ꯀꯅꯥꯅꯣ ꯏꯁꯩ ꯁꯛꯂꯤꯕ ꯑꯁꯤꯅ? ꯅꯨꯄꯤꯒꯤ ꯈꯣꯟꯖꯦꯜꯗꯤ ꯃꯥꯜꯂꯤ꯫" ꯂꯥꯏꯔꯦꯝꯕꯤꯅ ꯍꯥꯏꯐꯦꯠ ꯃꯈꯣꯡ ꯊꯥꯡꯖꯤꯟꯗꯨꯅ ꯆꯪꯁꯤꯜꯂꯤ꯫ "ꯀꯅꯥꯕꯨ ꯑꯣꯏꯔꯕ ꯖꯥꯠꯅꯣꯅꯦ? ꯑꯁꯨꯛ ꯁꯨꯛꯂꯕ ꯎꯃꯪꯁꯤꯗ ꯏꯁꯩꯒ ꯁꯛꯂꯤꯕ ꯑꯁꯤꯅ? ꯍꯦꯛꯇ ꯌꯦꯡꯂꯒꯦ꯫ ꯑꯉꯥꯡꯒꯨꯝꯕ ꯑꯣꯏꯔꯝꯂꯗꯤ ꯅꯨꯡꯉꯥꯏꯈ꯭ꯔꯅꯤꯗ꯫" ꯑꯁꯤ ꯈꯟꯗꯨꯅ ꯈꯣꯟꯖꯦꯜꯗꯨꯒꯤ ꯃꯥꯏꯀꯩꯗ ꯑꯁꯨꯝ ꯆꯪꯁꯤꯜꯂꯝꯃꯤ꯫ ꯏꯁꯩ ꯁꯛꯂꯤꯕꯤ ꯂꯥꯏꯔꯦꯝꯕꯤ ꯑꯁꯤꯅ ꯏꯁꯩ ꯑꯗꯨꯝ ꯁꯛꯂꯝꯕꯗꯒꯤ ꯏꯁꯩ ꯁꯛꯄꯗꯨ ꯆꯞ ꯂꯦꯞꯈꯤꯔꯝꯃꯤ꯫ ꯑꯗꯨꯒ ꯑꯀꯣꯏꯕꯗꯨꯗ ꯀꯣꯏꯌꯦꯡ ꯌꯦꯡꯊꯣꯛꯏ꯫ "ꯀꯅꯥꯅꯣ ꯑꯩꯅ ꯂꯩꯔꯤꯕ ꯃꯐꯝ ꯑꯁꯣꯝꯗ ꯂꯥꯛꯂꯤꯕꯁꯦ? ꯀꯅꯥꯅꯣ? ꯀꯅꯥꯒꯨꯝꯕ ꯑꯃ ꯂꯥꯛꯂꯤ꯫ ꯑꯗꯨꯅ ꯑꯩ ꯃꯈꯥꯗ ꯆꯣꯡꯊꯔꯒ ꯅꯨꯡ ꯃꯔꯛꯇ ꯂꯨꯝꯗꯨꯅ ꯂꯩꯔꯒꯦ꯫" ꯐꯖꯕꯤ ꯂꯥꯏꯔꯦꯝꯕꯤꯗꯨ ꯃꯈꯥꯗ ꯐꯟ ꯆꯣꯡꯊꯩ꯫ ꯑꯗꯨꯒ ꯂꯩꯔꯤꯕ ꯑꯆꯧꯕ ꯅꯨꯡ ꯑꯗꯨꯒꯤ ꯃꯔꯨꯝꯗ ꯊꯩꯖꯤꯟꯗꯨꯅ ꯂꯨꯝꯗꯨꯅ ꯂꯩ꯫ ꯃꯃꯤꯠ ꯑꯗꯨꯅꯗꯤ ꯃꯐꯝ ꯑꯗꯣꯝꯗ ꯀꯅꯥ ꯂꯥꯛꯄꯒꯦ ꯍꯥꯏꯅ ꯌꯦꯡꯂꯤ꯫ ꯁꯛꯍꯦꯟꯕꯤ ꯂꯥꯏꯔꯦꯝꯕꯤꯅ ꯌꯦꯡꯅ ꯌꯦꯡꯅ, "ꯀꯅꯥꯁꯨ ꯂꯩꯕꯗꯤ ꯎꯗꯦꯅꯦ꯫ ꯏꯁꯩ ꯁꯛꯂꯝꯕ ꯑꯗꯨꯁꯨ ꯂꯦꯞꯈ꯭ꯔꯦ꯫ ꯑꯩ ꯂꯥꯛꯄ ꯑꯁꯤꯕꯨ ꯃꯍꯥꯛꯅ ꯈꯪꯈ꯭ꯔꯕ ꯖꯥꯠꯂꯅꯦ? ꯈꯪꯂꯝꯂꯣꯏꯗ꯫ ꯑꯩꯅ ꯂꯥꯛꯄꯕꯨ ꯀꯔꯝꯕ ꯇꯥꯏꯕꯪ ꯃꯤꯅ ꯈꯪꯕ ꯉꯝꯒꯅꯤ? ꯑꯣꯏꯊꯣꯛꯇꯕꯅꯤ꯫ ꯈꯖꯤꯛꯀ ꯆꯪꯁꯤꯟꯗꯨꯅ ꯌꯦꯡꯂꯒꯦ꯫" ꯁꯛꯍꯦꯟꯕꯤ ꯈꯔꯒ ꯆꯪꯁꯤꯜꯂꯤ꯫ ꯑꯣꯏꯔꯣꯝꯗ ꯍꯥꯏꯐꯦꯠ ꯌꯦꯡꯊꯣꯛꯂꯨꯕ ꯃꯇꯝꯗ ꯏꯁꯤꯡ ꯆꯥꯏꯕꯤ ꯑꯃꯅ ꯌꯥꯝꯅ ꯐꯖꯅ ꯂꯩꯔꯤꯕꯗꯨ ꯎꯔꯤ꯫ ꯃꯗꯨꯕꯨ ꯎꯕꯗ ꯃꯥꯒꯤ ꯊꯃꯣꯏꯗꯨ ꯍꯔꯥꯎꯖꯔꯝꯃꯤ꯫ "ꯏꯁꯤꯡ ꯆꯥꯏꯕꯤꯅꯤꯅꯦ ꯁꯤꯗꯤ, ꯑꯣꯟꯊꯣꯛꯅ ꯐꯖꯈ꯭ꯔꯦꯗ꯫ ꯑꯩꯈꯣꯏ ꯂꯥꯏꯔꯩꯕꯥꯛꯇꯗꯤ ꯑꯁꯤꯒꯨꯝꯕ ꯐꯖꯕꯁꯦ ꯂꯩꯇꯦ꯫ ꯑꯩ ꯍꯦꯛꯇ ꯆꯪꯁꯤꯜꯂꯒ ꯏꯁꯤꯡ ꯃꯔꯛꯇ ꯁꯥꯟꯅꯔꯨꯒꯦ꯫" ꯂꯨ ꯂꯨ ꯂꯥꯎꯕ ꯏꯁꯤꯡꯅ ꯆꯤꯡꯊꯛꯇꯒꯤ ꯖꯝ ꯖꯝ ꯇꯥꯔꯛꯄ ꯑꯗꯨꯕꯨ ꯎꯕꯗ ꯃꯍꯥꯛ ꯏꯁꯤꯡ ꯃꯔꯛꯇꯨꯗ ꯀꯨꯝꯗꯨꯅ ꯁꯥꯟꯅꯅꯤꯡꯕ ꯐꯥꯎꯔꯝꯃꯤ꯫ ꯏꯁꯤꯡ ꯆꯥꯏꯕꯤ ꯃꯈꯣꯡ ꯇꯝꯅ ꯃꯍꯥꯛ ꯆꯪꯁꯤꯜꯂꯤ꯫ ꯅꯨꯡ ꯃꯔꯛꯇ ꯂꯨꯝꯗꯨꯅ ꯂꯩꯔꯤꯕ ꯐꯖꯕꯤ ꯂꯥꯏꯔꯦꯝꯕꯤꯅ ꯅꯨꯄꯤꯗꯨꯕꯨ ꯍꯦꯛ ꯎꯔꯗꯨꯅ ꯃꯕꯨꯛꯅꯤꯡꯗ ꯈꯜꯂꯤ, "ꯁꯤꯗ ꯂꯥꯛꯂꯤꯕ ꯅꯨꯄꯤꯁꯤꯕꯨ ꯇꯥꯏꯕꯪ ꯃꯤꯔꯥ? ꯃꯥꯟꯗꯤ ꯃꯥꯟꯗꯦꯗ꯫ ꯅꯍꯥꯟ ꯃꯈꯩꯁꯨ ꯁ꯭ꯋꯥꯏꯗ ꯂꯥꯛꯄꯗꯤ ꯎꯗꯦ꯫ ꯀꯅꯥꯅꯣ ꯁꯤꯕꯣ? ꯑꯩꯒꯨꯝꯕ, ꯂꯥꯏꯒꯨꯝꯕ, ꯂꯥꯏꯔꯦꯝꯕꯤꯒꯨꯝꯕ ꯑꯣꯏꯔ ꯖꯥꯠꯂꯥ? ꯃꯥꯒꯤꯁꯦ ꯏꯁꯤꯡ ꯆꯥꯏꯕꯤ ꯇꯝꯅ ꯆꯪꯁꯤꯟꯈ꯭ꯔꯦꯅꯦ꯫ ꯀꯝꯗꯧꯅꯤ ꯁꯤꯗꯤ? ꯃꯐꯝꯁꯦ ꯑꯩꯒꯤꯅꯤ꯫ ꯑꯩꯅ ꯃꯐꯝꯁꯤꯗ ꯂꯩꯔꯤꯉꯩ ꯀꯅꯥ ꯑꯃꯠꯇꯅ ꯏꯁꯤꯡ ꯃꯅꯥꯛꯇ ꯆꯪꯗꯨꯅ ꯁꯥꯟꯅꯕ ꯌꯥꯔꯣꯏ꯫" ꯐꯖꯕꯤ ꯂꯥꯏꯔꯦꯝꯕꯤꯅ ꯆꯍꯤ ꯀꯌꯥꯒꯤ ꯃꯃꯥꯡꯗꯒꯤ ꯏꯁꯤꯡ ꯆꯥꯏꯕꯤ ꯃꯈꯣꯡꯗ ꯂꯩꯗꯨꯅ ꯏꯁꯤꯡ ꯆꯥꯏꯕꯤ ꯑꯁꯤꯕꯨ ꯁꯦꯟꯅꯗꯨꯅ ꯂꯥꯛꯄꯅꯤ꯫ ꯃꯐꯝ ꯑꯁꯤꯗ ꯀꯅꯥ ꯑꯃꯠꯇꯅ ꯆꯪꯍꯟꯗꯕꯅꯤ꯫ ꯏꯈꯪ ꯈꯪꯍꯧꯗꯅ ꯃꯤꯔ ꯂꯥꯏꯔ ꯈꯪꯗꯕ ꯑꯃꯅ ꯐꯠ ꯂꯥꯛꯇꯨꯅ ꯆꯪꯁꯤꯟꯈꯤꯕ ꯑꯗꯨꯗ ꯃꯍꯥꯛ ꯐꯨꯛ ꯍꯧꯒꯠꯂꯛꯏ꯫ ꯁꯛꯍꯦꯟꯕꯤ ꯂꯥꯏꯔꯦꯝꯕꯤꯗꯤ ꯍꯔꯥꯎꯕꯅ ꯂꯣꯏꯔꯗꯨꯅ ꯏꯁꯤꯡꯗ ꯀꯨꯝꯊꯕ ꯍꯧꯈ꯭ꯔꯦ꯫ ꯏꯁꯤꯡꯗꯨꯕꯨ ꯃꯈꯨꯠꯅ ꯂꯪ ꯂꯪꯗꯨꯅ ꯁꯥꯟꯅꯔꯝꯃꯤ꯫ "ꯁꯤꯗꯤ ꯌꯥꯝꯅ ꯅꯨꯡꯉꯥꯏꯕ ꯖꯥꯠꯅꯤ꯫ ꯁꯥꯟꯅꯗꯨꯝ ꯁꯥꯟꯅꯊꯣꯛꯀꯦ꯫" ꯏꯁꯤꯡꯗꯨꯗ ꯃꯀꯣꯛ ꯑꯃꯨꯛ ꯂꯨꯞ, ꯏꯁꯤꯡ ꯑꯃꯨꯛ ꯆꯥꯏꯗꯨꯅ ꯁꯥꯟꯅ, ꯃꯍꯥꯛ ꯅꯨꯡꯉꯥꯏꯕ ꯃꯑꯣꯡ ꯑꯃꯗ ꯂꯩꯔꯤ꯫ ꯃꯥꯒꯤ ꯃꯇꯧꯗꯨꯗ ꯐꯖꯕꯤ ꯂꯥꯏꯔꯦꯝꯕꯤꯗꯨꯗꯤ ꯁꯥꯎꯕꯅ ꯂꯣꯏꯈ꯭ꯔꯦ꯫ "ꯑꯩ ꯐꯥꯎꯕ ꯀꯨꯝꯗꯈꯩ ꯊꯝꯂꯤ, ꯑꯗꯨꯒ ꯃꯥꯅ ꯍꯦꯛꯇ ꯀꯨꯝꯗꯨꯅ ꯏꯁꯤꯡ ꯅꯩꯈꯥꯏꯕ꯫ ꯃꯁꯤ, ꯃꯁꯤ, ꯑꯩ ꯇꯧꯒꯦꯗ ꯃꯁꯤ!" ꯑꯁꯥꯎꯕ ꯑꯃꯒ ꯂꯣꯏꯅꯅ ꯃꯍꯥꯛ ꯐꯠ ꯆꯪꯁꯤꯜꯂꯤ꯫ ꯅꯨꯄꯤꯗꯨꯗ ꯌꯦꯡꯗꯨꯅ ꯍꯥꯏ, "ꯍꯩ, ꯅꯪ ꯀꯅꯥꯅꯣ? ꯃꯐꯝ ꯑꯁꯤꯗ ꯂꯩꯔꯤꯕ ꯅꯪ ꯀꯅꯥꯅꯣ?" ꯁꯛꯍꯦꯟꯕꯤ ꯂꯥꯏꯔꯦꯝꯕꯤꯗꯨ ꯃꯃꯥꯏ ꯁꯠ ꯂꯩꯊꯣꯔꯛꯏ, ꯑꯗꯨꯒ ꯈꯨꯝꯂꯛꯏ, "ꯀꯩꯅꯣ? ꯅꯪꯕꯨ ꯀꯅꯥꯅꯣ?" "ꯑꯩ ꯃꯐꯝ ꯑꯁꯤꯗ ꯂꯩꯕ ꯂꯥꯏꯔꯦꯝꯕꯤꯅꯤ꯫" "ꯅꯪꯁꯦ ꯂꯥꯏꯔꯦꯝꯕꯤ ꯑꯣꯏꯔꯦ? ꯆꯠꯊꯣꯛꯑꯣ ꯑꯥꯗ꯫ ꯑꯩ ꯉꯥꯏꯍꯥꯛꯇ ꯏꯔꯨꯖꯈꯤꯒꯦ꯫ ꯃꯐꯝꯁꯦ ꯑꯩꯒꯤꯅꯤ꯫ ꯂꯥꯏꯔꯦꯝꯕꯤ ꯑꯩꯒꯤ ꯑꯌꯥꯕ ꯌꯥꯎꯗꯅ ꯃꯐꯝ ꯑꯁꯤꯗ ꯀꯨꯝꯕ ꯀꯅꯥꯝꯇ ꯌꯥꯗꯦ꯫ ꯅꯪ ꯊꯨꯅ ꯀꯥꯈꯠꯂꯛꯎ꯫" "ꯍꯧꯖꯤꯛꯀꯤꯗꯣ ꯀꯔꯤꯕ? ꯃꯐꯝꯁꯦ ꯅꯪꯒꯤꯅꯦꯕ? ꯍꯥꯍꯥꯌꯣ, ꯅꯣꯛꯇꯨꯝ ꯅꯣꯛꯀꯦ꯫" "ꯍꯩ, ꯃꯤ ꯌꯥꯝꯅ ꯎꯁꯤꯠꯇꯕ ꯇꯧꯅꯨ꯫ ꯑꯩꯅ ꯑꯃꯨꯛꯀꯁꯨ ꯍꯥꯏꯔꯤꯕ ꯑꯁꯤꯅꯤ꯫ ꯁꯠ ꯁꯠ ꯀꯥꯈꯠꯂꯛꯎ꯫" "ꯑꯩꯅ ꯀꯥꯈꯠꯇ꯭ꯔꯕꯗꯤ?" "ꯑꯩꯅ ꯍꯥꯏꯔꯤꯉꯩ ꯑꯁꯤꯗ ꯀꯥꯈꯠꯇ꯭ꯔꯕꯗꯤ ꯅꯁꯝꯗꯣ ꯑꯩꯅ ꯐꯣꯏꯗꯣꯏꯕ꯫" ꯁꯛꯍꯦꯟꯕꯤ ꯂꯥꯏꯔꯦꯝꯕꯤꯅ ꯑꯃꯨꯛ ꯍꯥꯏ, "ꯑꯩꯁꯦ ꯀꯅꯥꯅꯣ ꯍꯥꯏꯕꯁꯤ ꯅꯪ ꯃꯁꯛ ꯈꯪꯗ꯭ꯔ ꯃꯥꯜꯂꯦ꯫ ꯑꯩ ꯍꯥꯏꯒꯦꯁꯦ, ꯃꯨꯟꯅ ꯇꯥꯎ꯫ ꯑꯩꯁꯦ ꯂꯥꯏꯔꯩꯕꯥꯛꯀꯤ ꯂꯝꯗꯝ ꯑꯗꯨꯗ ꯈ꯭ꯋꯥꯏꯗꯒꯤ ꯃꯁꯛ ꯃꯇꯧ ꯐꯖꯕꯤ ꯂꯥꯏꯔꯦꯝꯕꯤꯅꯤ, ꯈꯪꯂꯕ꯭ꯔꯥ?" "ꯀꯔꯤ? ꯅꯪꯕꯨ ꯃꯁꯛ ꯃꯇꯧ ꯐꯖꯕꯤ ꯂꯥꯏꯔꯦꯝꯕꯤꯅꯤ ꯍꯥꯏꯕ? ꯅꯁꯛ ꯊꯤꯔꯤꯕ ꯈꯨꯊꯤꯗꯨꯒ ꯅꯪꯕꯨꯗꯤ ꯑꯩꯅ ꯍꯦꯟꯅ ꯐꯖꯩ꯫ ꯑꯩꯅ ꯗꯃꯥꯗꯃ ꯍꯦꯟꯅ ꯐꯖꯩ꯫ ꯅꯪꯒꯤ ꯅꯁꯛꯇꯨꯗꯤ ꯉꯥꯃꯨ ꯃꯥꯜꯂꯤ, ꯑꯩꯅ ꯍꯦꯟꯅ ꯐꯖꯩ꯫ ꯍꯣ, ꯅꯪꯒꯤ ꯅꯁꯛꯇꯨꯗꯤ ꯌꯣꯡ ꯑꯁꯤꯕ ꯃꯥꯜꯂꯤ꯫ ꯍꯩ, ꯋꯥꯒꯤ ꯋꯥ ꯆꯨꯝꯅ ꯉꯥꯡꯉꯨ꯫ ꯑꯩꯕꯨ ꯌꯣꯡ ꯑꯁꯤꯕ ꯃꯥꯜꯂꯤ ꯀꯥꯏꯗꯤ ꯀꯩꯅꯣ? ꯃꯥꯜꯂꯦꯕꯨ ꯃꯥꯜꯂꯦ ꯍꯥꯏꯕꯅꯤ ꯀꯩꯅꯣ꯫ ꯅꯁꯛꯇꯨ ꯌꯦꯡꯅꯤꯡꯗꯦ, ꯆꯠꯊꯣꯛꯎ꯫ ꯑꯩ ꯉꯥꯏꯍꯥꯛꯇ ꯏꯔꯨꯖꯈꯤꯒꯦ꯫ ꯑꯩꯅ ꯍꯥꯏꯁꯦ ꯅꯪꯉꯣꯟꯗꯅꯤ꯫ ꯃꯐꯝꯁꯤꯗ ꯅꯪ ꯏꯔꯨꯖꯕ ꯌꯥꯔꯣꯏ꯫ ꯍꯣꯏ, ꯅꯊꯧ ꯂꯩꯇꯦ꯫ ꯑꯩꯅ ꯏꯔꯨꯖꯅꯤꯡꯂꯦ ꯂꯨꯅꯤ, ꯂꯨꯅꯤꯡꯗ꯭ꯔꯦꯁꯨ ꯂꯨꯅꯤ꯫ ꯅꯪ ꯑꯩꯉꯣꯟꯗ ꯀꯩꯗꯧꯒꯦꯒꯦ? ꯃꯁꯤ, ꯃꯁꯤ, ꯑꯩꯉꯣꯟꯗ ꯌꯥꯝꯅ ꯎꯁꯤꯠꯇ꯭ꯔꯦꯅꯦ꯫ ꯍꯩ, ꯅꯁꯝꯗꯣ ꯈꯨꯗꯥꯡ ꯌꯦꯠꯇꯨꯅ ꯍꯥꯏꯔꯤꯔꯣ? ꯑꯦ, ꯑꯦ, ꯅꯪꯅ ꯁꯤꯗꯩꯁꯤꯗ ꯑꯩꯒꯤ ꯁꯝꯁꯦ ꯈꯨꯗꯥꯡ ꯌꯦꯠꯇꯨꯅ ꯍꯥꯏꯔꯒ ꯑꯩꯅ ꯁꯤꯗꯩꯁꯤꯗ ꯂꯣꯡꯗꯥꯎ ꯇꯥꯎꯕꯩ ꯁꯥꯟꯅꯗꯨꯅ ꯂꯩꯒꯗ꯭ꯔꯣ? ꯅꯪꯕꯨ ꯇꯝꯊꯤꯅ ꯐꯨꯕ ꯉꯝꯕꯤ ꯂꯥꯏꯔꯦꯝꯕꯤꯅꯤ ꯍꯥꯏꯕꯁꯦ ꯈꯪꯉꯨꯀꯣ꯫ ꯃꯁꯤ, ꯃꯁꯤ, ꯌꯥꯝꯅ ꯎꯁꯤꯠꯇ꯭ꯔꯦꯗ꯫ ꯑꯩꯅ ꯐꯖꯅ ꯍꯥꯏꯔꯤꯉꯩ ꯑꯁꯤꯗ ꯀꯥꯈꯠꯂꯛꯇ꯭ꯔꯕꯗꯤ ꯍꯧꯖꯤꯛ ꯅꯪꯕꯨ ꯐꯨꯕ ꯇꯥꯔꯦꯗꯅ꯫ ꯑꯁꯥꯎꯕꯒ ꯂꯣꯏꯅꯅ ꯏꯁꯤꯡꯗꯨꯗ ꯃꯍꯥꯛꯁꯨ ꯐꯟ ꯆꯣꯡꯊꯩ꯫ ꯑꯗꯨꯒ ꯂꯥꯏꯔꯦꯝꯕꯤꯗꯨꯒꯤ ꯃꯁꯝꯗꯨ ꯇꯥꯞ ꯄꯥꯏꯗꯨꯅ ꯐꯣꯏꯕ ꯍꯧꯏ꯫ ꯁꯛꯍꯦꯟꯕꯤ ꯂꯥꯏꯔꯦꯝꯕꯤꯅ, "ꯑꯦ, ꯑꯦ, ꯑꯩꯒꯤ ꯁꯝꯒ ꯐꯣꯏꯔꯛꯏꯅꯦ꯫ ꯑꯗꯨ ꯑꯣꯏꯔꯗꯤ ꯑꯩꯁꯨ ꯍꯦꯛꯇ ꯐꯣꯏꯔꯒꯦꯗ꯫" ꯑꯁꯨꯝ ꯇꯧꯅ ꯃꯈꯣꯏ ꯑꯅꯤꯗꯨ ꯏꯁꯤꯡꯗꯨꯗ ꯃꯁꯝ ꯐꯣꯏꯗꯨꯅ ꯌꯥꯝꯅ ꯀꯟꯅ ꯈꯠꯅꯔꯝꯃꯤ꯫ ꯆꯤꯡ ꯑꯁꯤꯒꯤ ꯍꯦꯛ ꯃꯅꯤꯡꯗ ꯈꯨꯜ ꯑꯃꯁꯨ ꯂꯩꯔꯝꯃꯤ꯫ ꯌꯨꯝ ꯌꯥꯝꯅ ꯇꯥꯕ ꯈꯨꯜ ꯑꯃꯗꯤ ꯅꯠꯇꯦ꯫ ꯈꯨꯜ ꯑꯁꯤꯗ ꯂꯩꯔꯤꯕ ꯃꯤꯑꯣꯏꯁꯤꯡꯁꯤ ꯃꯕꯨꯛ ꯃꯄꯥꯎ ꯂꯣꯏꯅ ꯐꯔꯝꯃꯤ꯫ ꯑꯃꯅ ꯑꯃꯒꯤ ꯃꯇꯦꯡ ꯄꯥꯡꯅꯗꯨꯅ ꯌꯥꯝꯅ ꯅꯨꯡꯉꯥꯏꯅ ꯅꯨꯡꯁꯤ ꯆꯥꯟꯅꯅ ꯂꯩꯃꯤꯟꯅꯕ ꯍꯥꯏꯕ ꯈꯨꯜ ꯑꯃ ꯑꯣꯏꯔꯝꯃꯤ꯫ ꯈꯨꯜ ꯑꯁꯤꯗ ꯂꯨꯈ꯭ꯔꯥꯕꯤ ꯇꯝꯄꯥꯛꯀꯤ ꯑꯃꯠꯇ ꯄꯣꯛꯆꯕ ꯃꯆꯥꯅꯨꯄꯥ ꯑꯃꯁꯨ ꯂꯩꯔꯝꯃꯤ꯫ ꯃꯃꯤꯡꯅ ꯃꯊꯟꯇ ꯄꯣꯛꯏ ꯍꯥꯏꯗꯨꯅ ꯃꯃꯥꯅ ꯇꯣꯝꯄꯣꯛ ꯍꯥꯏꯅ ꯀꯧꯔꯝꯃꯤ꯫ ꯇꯣꯝꯄꯣꯛ ꯃꯁꯥ ꯃꯎ ꯐꯕ, ꯃꯁꯛ ꯃꯇꯧ ꯌꯥꯝꯅ ꯐꯖꯕ ꯅꯨꯄꯥ ꯑꯃ ꯑꯣꯏꯔꯝꯃꯤ꯫ ꯅꯨꯃꯤꯗꯥꯡꯅꯤ꯫ ꯃꯃꯥ ꯃꯆꯥ ꯃꯈꯣꯏ ꯑꯅꯤ ꯆꯥꯛ ꯆꯥꯔꯤ꯫ ꯇꯝꯄꯥꯛꯅ ꯆꯥꯛ ꯆꯥꯅ ꯆꯥꯅ ꯃꯆꯥꯅꯨꯄꯥꯗ ꯍꯥꯏ, "ꯏꯃꯥꯒꯤ ꯏꯕꯨꯡꯉꯣ, ꯏꯃꯥꯁꯦ ꯅꯪꯉꯣꯟꯗ ꯋꯥ ꯑꯃ ꯍꯥꯏꯒꯦ ꯍꯥꯏꯗꯨꯅ ꯇꯧꯔꯝꯕꯅꯤ꯫" "ꯀꯩ ꯋꯥꯅꯣ ꯏꯃꯥ?" "ꯈꯔ ꯂꯩꯔꯗꯤ ꯅꯣꯡꯖꯨ ꯊꯥ ꯍꯥꯏꯕꯗꯣ ꯑꯣꯏꯁꯤꯜꯂꯛꯂꯒꯅꯤ꯫ ꯆꯥꯛꯈꯨꯝꯒꯤ ꯌꯨꯝꯊꯛꯇ ꯀꯨꯞꯂꯤꯕ ꯏꯁꯦ ꯌꯨꯕꯁꯨ ꯌꯥꯎꯔꯦ꯫ ꯇꯨ, ꯁꯣꯝꯒꯤ ꯁꯔꯨꯛꯈꯩꯁꯦ ꯁꯤꯟꯗꯣꯛꯅꯤꯡꯉꯤꯅꯦ ꯏꯃꯥꯗꯤ꯫" ꯇꯣꯝꯄꯣꯛꯁꯨ ꯌꯨꯝꯊꯛꯇꯨꯗ ꯌꯦꯡꯊꯣꯛꯇꯨꯅ ꯈꯨꯝꯃꯤ꯫ "ꯑꯩꯁꯨ ꯈꯜꯂꯝꯃꯤꯅꯦ ꯏꯃꯥ꯫ ꯐꯔꯦ, ꯍꯌꯦꯡ ꯑꯌꯨꯛ ꯆꯤꯡꯗ ꯆꯠꯂꯒ ꯏ ꯑꯣꯏꯅ ꯐꯥꯜꯂꯨꯔꯒꯦ꯫" "ꯍꯣꯏ, ꯍꯣꯏ, ꯅꯣꯡ ꯆꯨꯔꯛꯇ꯭ꯔꯤꯉꯩꯗ ꯁꯤꯟꯗꯣꯛꯍꯧꯁꯤ꯫ ꯅꯣꯡ ꯅꯪꯂꯕꯗꯤ ꯅꯣꯡ ꯑꯇꯥ ꯈꯨꯗꯤꯡꯒꯤ ꯆꯥꯛꯈꯨꯝꯁꯤ ꯏꯁꯤꯡ ꯊꯨꯝꯂꯅꯤ꯫" "ꯍꯣꯏ ꯏꯃꯥ꯫" "ꯐꯔꯦ ꯐꯔꯦ, ꯆꯥꯛꯇꯣ ꯆꯥꯔꯣ꯫" ꯃꯃꯥ ꯃꯆꯥ ꯃꯈꯣꯏ ꯑꯅꯤ ꯃꯈꯥ ꯇꯥꯅ ꯆꯥꯛꯇꯣ ꯍꯥꯎꯅ ꯆꯥꯔꯤ꯫ ꯃꯊꯪꯒꯤ ꯅꯨꯃꯤꯠꯅꯤ꯫ ꯇꯣꯝꯄꯣꯛ ꯆꯤꯡꯗ ꯆꯠꯅꯕ ꯁꯦꯝ ꯁꯥꯔꯤ꯫ ꯊꯧꯔꯤ ꯑꯃꯒ ꯊꯥꯡꯒꯣꯜ ꯑꯃꯒ ꯄꯥꯏꯗꯨꯅ ꯂꯩꯔꯤ꯫ ꯇꯝꯄꯥꯛ ꯊꯣꯛꯂꯛꯇꯨꯅ ꯃꯆꯥꯅꯨꯄꯥꯗ ꯍꯥꯏ, "ꯑꯁꯣꯝ ꯑꯋꯥꯡ ꯊꯪꯕꯔꯣꯝꯁꯤꯗ ꯏ ꯌꯥꯝꯅ ꯍꯧꯕꯅꯤ, ꯑꯗꯣꯝꯗ ꯑꯣꯏꯅ ꯆꯠꯂꯨ꯫" "ꯍꯣꯏ ꯏꯃꯥ꯫" "ꯍꯩ, ꯀꯨꯏꯔꯛꯀꯅꯨꯀꯣ꯫" "ꯍꯣꯏ ꯏꯃꯥ, ꯑꯩ ꯆꯠꯂꯦꯀꯣ꯫" ꯇꯣꯝꯄꯣꯛ ꯆꯠꯈ꯭ꯔꯦ꯫ ꯇꯝꯄꯥꯛꯅ ꯃꯆꯥꯅꯨꯄꯥꯕꯨ ꯌꯦꯡꯗꯨꯅ ꯍꯥꯏꯖꯍꯧꯏ, "ꯑꯩꯒꯤ ꯑꯃꯠꯇ ꯄꯣꯛꯆꯕ ꯏꯆꯥꯅꯨꯄꯥꯁꯦ ꯑꯣꯟꯊꯣꯛꯅ ꯃꯔꯥꯏꯕꯛ ꯊꯤꯈ꯭ꯔꯦꯗꯀꯣ꯫ ꯃꯄꯥꯁꯨ ꯅꯧꯅ ꯀꯥꯏꯅꯈꯤ꯫ ꯄꯤꯁꯛ ꯄꯤꯛꯅ ꯑꯋꯥꯕ ꯀꯔꯤꯅꯣ ꯍꯥꯏꯕ ꯃꯁꯛ ꯈꯪꯂꯛꯈꯤ꯫ ꯅꯨꯡꯉꯥꯏꯕ ꯍꯥꯏꯕ ꯑꯗꯨꯃ ꯐꯪꯖꯗ꯭ꯔꯕꯅꯤꯀꯣ ꯑꯩꯒꯤ ꯏꯆꯥꯁꯦ꯫" ꯇꯣꯝꯄꯣꯛ ꯆꯤꯡ ꯇꯝꯅ ꯑꯁꯨꯝ ꯆꯠꯂꯤ꯫ ꯁꯣꯝꯗꯅ ꯏꯁꯤꯡ ꯆꯥꯏꯕꯤ ꯃꯈꯣꯡ ꯑꯗꯨꯗꯅꯤ ꯐꯖꯕꯤ ꯂꯥꯏꯔꯦꯝꯕꯤꯗꯨ ꯂꯩꯔꯤ꯫ ꯃꯍꯥꯛꯅ ꯍꯥꯏꯖꯩ, "ꯃꯥꯅ ꯍꯦꯛꯇ ꯑꯩꯒꯤ ꯂꯩꯐꯝ ꯑꯁꯤꯗ ꯂꯥꯛꯇꯨꯅ ꯂꯩꯕ ꯌꯥꯕ꯭ꯔꯕ? ꯑꯗꯨꯅꯤ ꯑꯩꯅ ꯃꯥꯒꯤ ꯃꯁꯝꯗꯣ ꯂꯣꯏꯅ ꯐꯣꯏꯗꯠꯄꯅꯤ꯫ ꯐꯠ ꯍꯦꯛꯇ ꯂꯥꯛꯂꯒ ꯃꯥꯅ ꯍꯦꯛꯇ ꯑꯐꯥꯎꯒ ꯁꯥꯔꯗꯅ꯫ ꯃꯥ ꯍꯧꯖꯤꯛ ꯅꯥꯕꯅ ꯂꯣꯏꯔꯝꯂꯅꯤꯗꯣ꯫" ꯏꯁꯤꯡ ꯆꯥꯏꯕꯤ ꯃꯔꯛꯇꯨꯗ ꯃꯍꯥꯛ ꯐꯝꯗꯨꯅ ꯂꯩꯔꯤ꯫ "ꯑꯩꯕꯨ ꯏꯁꯤꯡꯁꯤꯗ ꯀꯨꯝꯗꯨꯅ ꯁꯥꯟꯅꯁꯤꯔꯅꯦ? ꯇꯜꯂꯤꯗ꯫ ꯃꯐꯝꯁꯤꯗ ꯅꯨꯄꯥ ꯃꯁꯛ ꯐꯖꯕ ꯑꯃ ꯑꯣꯏꯅ ꯂꯥꯛꯄ ꯉꯥꯏꯔꯒꯦ꯫" ꯐꯖꯕꯤ ꯂꯥꯏꯔꯦꯝꯕꯤ ꯑꯁꯤꯅ ꯃꯐꯝ ꯑꯁꯤꯗ ꯂꯩꯗꯨꯅ ꯅꯃꯨ ꯇꯥꯏꯕꯪ ꯃꯤ ꯄꯥꯈꯪ ꯃꯁꯛ ꯐꯖꯕ ꯑꯃꯕꯨ ꯂꯥꯛꯄ ꯉꯥꯏꯔꯛꯄ ꯑꯁꯤ ꯃꯇꯝ ꯐꯅ ꯀꯨꯏꯔꯦ꯫ ꯑꯗꯨꯕꯨ ꯉꯁꯤ ꯐꯥꯎꯕ ꯃꯍꯥꯛꯅ ꯄꯥꯝꯖꯕ ꯃꯤ ꯑꯃꯠꯇ ꯃꯐꯝꯁꯤꯗ ꯂꯥꯛꯂꯝꯗꯦ꯫ "ꯑꯩꯅ ꯉꯥꯏꯔꯛꯂꯤꯁꯦ ꯐꯅꯗꯤ ꯀꯨꯏꯔꯦꯁꯦ, ꯑꯗꯨꯕꯨ ꯉꯁꯤ ꯐꯥꯎ ꯍꯦꯛ ꯂꯥꯛꯇꯕ꯫ ꯍꯟꯗꯛꯃꯨꯛ ꯂꯥꯛꯇ ꯂꯥꯛꯁꯅꯨ, ꯑꯩ ꯇꯧꯒꯦꯕ꯫ ꯂꯦꯝꯅ ꯁꯨꯛꯊꯥ ꯍꯦꯛ ꯊꯥꯔꯣꯏ꯫ ꯑꯩ ꯍꯧꯖꯤꯛ ꯌꯨꯝ ꯌꯥꯝꯅ ꯄꯥꯅꯤꯡꯂꯕꯅꯤ꯫" ꯑꯃꯔꯣꯝꯗ ꯐꯖꯕꯤ ꯂꯥꯏꯔꯦꯝꯕꯤ ꯑꯁꯤ ꯑꯗꯨꯛ ꯍꯥꯡꯅ ꯐꯠꯇꯕ ꯂꯥꯏꯔꯦꯝꯕꯤ ꯑꯃꯗꯤ ꯅꯠꯇꯦ꯫ ꯃꯐꯝꯁꯤꯗ ꯂꯥꯛꯄ ꯅꯃꯨ ꯇꯥꯏꯕꯪ ꯃꯤꯒꯤ ꯃꯐꯝꯗ ꯃꯥꯅ ꯐꯠꯇꯕ ꯀꯔꯤꯁꯨ ꯇꯧꯕ ꯂꯩꯇ꯭ꯔꯤ꯫ ꯁꯣꯝꯗꯅ ꯃꯁꯛ ꯃꯇꯧ ꯐꯖꯕꯤ ꯁꯛꯍꯦꯟꯕꯤ ꯂꯥꯏꯔꯦꯝꯕꯤꯗꯨ ꯎꯈꯥ ꯑꯃꯒꯤ ꯃꯈꯥꯗ ꯐꯝꯗꯨꯅ ꯀꯞꯇꯨꯅ ꯂꯩꯔꯝꯃꯤ꯫ ꯃꯍꯥꯛꯅ ꯍꯥꯏꯖꯩ, "ꯑꯩꯒꯤ ꯑꯁꯨꯛ ꯐꯖꯈ꯭ꯔꯕ ꯁꯝ ꯑꯁꯤꯕꯨ ꯀꯔꯤꯁꯨ ꯂꯩꯇꯕ ꯃꯥꯅ ꯍꯦꯛꯇ ꯐꯣꯏꯈꯤꯕ꯫ ꯑꯩꯅꯗꯤ ꯀꯌꯥꯗ ꯆꯦꯛꯁꯤꯟꯅ ꯊꯝꯖꯈ꯭ꯔꯕꯅꯣ꯫ ꯍꯧꯖꯤꯛꯇꯤ ꯑꯩꯒꯤ ꯁꯝꯁꯦ ꯄꯨꯡꯂꯣꯏ ꯍꯦꯛ ꯂꯣꯏꯔꯦꯗꯅ꯫ ꯑꯩ ꯀꯃꯥꯏ ꯇꯧꯅꯤ? ꯑꯩ ꯌꯥꯝꯅ ꯀꯞꯅꯤꯡꯉꯤꯗ ꯑꯩ꯫" ꯃꯥꯒꯤ ꯁꯝꯕꯨ ꯐꯖꯕꯤ ꯂꯥꯏꯔꯦꯝꯕꯤꯅ ꯐꯖꯅ ꯐꯣꯏꯈ꯭ꯔꯦ꯫ ꯃꯥꯅ ꯐꯣꯏꯈ꯭ꯔꯕ ꯁꯝ ꯑꯗꯨꯁꯨ ꯌꯦꯡꯗꯨꯅ ꯃꯍꯥꯛ ꯀꯞꯆꯔꯤ꯫ "ꯑꯩ ꯌꯥꯝꯅ ꯄꯦꯟꯗꯦꯗ, ꯀꯔꯤꯁꯨ ꯂꯩꯇꯕ ꯃꯥꯅ ꯍꯦꯛꯇ ꯂꯥꯛꯆꯈꯤꯕ꯫ ꯈꯪꯒꯅꯤꯕ, ꯅꯣꯡꯃ ꯇꯟꯖꯥ ꯆꯥꯕ ꯃꯇꯥꯡ ꯑꯃ ꯍꯦꯛ ꯐꯪꯕꯗ ꯑꯩꯅ ꯅꯪꯒꯤ ꯅꯁꯝꯁꯨ ꯁꯣꯏꯗꯅ ꯐꯣꯏꯒꯅꯤ꯫ ꯑꯌꯣ, ꯑꯌꯣ ꯃꯥ, ꯑꯩ ꯌꯥꯝꯅ ꯅꯥꯔꯦ꯫ ꯁꯝꯁꯦ ꯐꯣꯏꯗꯨꯅ ꯆꯤꯡꯈꯤꯕꯒꯤ ꯑꯩꯒꯤ ꯀꯣꯛꯁꯤꯁꯨ ꯌꯥꯝꯅ ꯆꯤꯛꯂꯦ꯫" ꯑꯅꯥꯕꯗꯨ ꯈꯥꯡꯗꯨꯅ ꯎꯈꯥꯗꯨꯗ ꯃꯍꯥꯛ ꯂꯩꯔꯤ꯫ ꯇꯣꯝꯄꯣꯛ ꯆꯤꯡꯊꯛ ꯑꯗ꯭ꯋꯥꯏꯗ ꯍꯧꯔꯤꯕ ꯏ ꯃꯌꯥꯝ ꯑꯗꯨꯗꯒꯤ ꯐꯥꯟꯕ ꯌꯥꯕ ꯈꯔ ꯐꯥꯜꯂꯝꯃꯤ꯫ ꯀꯣꯏꯌꯦꯡ ꯌꯦꯡꯗꯨꯅ, "ꯐꯅ ꯌꯥꯝꯅꯗꯤ ꯍꯧꯕ ꯖꯥꯠꯅꯤꯅꯦ ꯃꯁꯦ꯫ ꯑꯩꯕꯨ ꯑꯩꯅ ꯐꯥꯜꯂꯤꯕꯁꯤꯅ ꯌꯥꯔꯗ꯭ꯔꯅꯦ? ꯌꯥꯔꯅꯤꯗ, ꯀꯣꯛꯊꯣꯡ ꯑꯆꯧꯕ ꯑꯃꯗꯤ ꯐꯥꯔꯅꯤ꯫" ꯃꯥꯅ ꯐꯥꯜꯂꯤꯕ ꯏꯁꯤꯡꯗꯨ ꯃꯥꯅ ꯄꯨꯔꯛꯄ ꯊꯧꯔꯤꯗꯨꯗ ꯍꯥꯞꯇꯨꯅ ꯆꯦꯠꯅ ꯀꯤꯁꯤꯜꯂꯝꯃꯤ꯫ ꯊꯥꯡꯒꯣꯜ ꯑꯗꯨꯅ ꯃꯈ꯭ꯋꯥꯡꯗ ꯌꯦꯞꯁꯤꯜꯂꯤ, ꯑꯗꯨꯒ ꯆꯤꯡꯊꯛꯇꯒꯤ ꯀꯨꯝꯊꯔꯛꯏ꯫ ꯅꯨꯡꯁꯥꯅꯒ ꯁꯥꯒꯠꯂꯛꯄꯒ ꯃꯥꯒꯤ ꯃꯁꯥꯗꯨ ꯌꯥꯝꯅ ꯋꯥꯔꯝꯃꯤ꯫ ꯃꯁꯥꯗꯨ ꯑꯔꯥꯝ ꯈꯧꯔꯥꯡꯕ ꯐꯥꯎꯔꯝꯃꯤ꯫ "ꯑꯁ, ꯋꯥꯔꯦꯗ꯫ ꯏꯁꯤꯡꯁꯨ ꯐꯅ ꯈꯧꯔꯥꯡꯂꯦ ꯇꯧꯔꯤꯁꯦ꯫ ꯈꯣꯡꯒ ꯊꯥꯡꯕ ꯉꯝꯗ꯭ꯔꯦ ꯑꯩ꯫" ꯃꯃꯥꯏꯗꯨ ꯂꯩꯊꯣꯛꯇꯨꯅ, "ꯁꯣꯝꯗ ꯏꯁꯤꯡ ꯆꯥꯏꯕꯤ ꯑꯃ ꯂꯩꯕꯅꯤ꯫ ꯑꯗꯨꯗ ꯆꯪꯂꯒ ꯍꯦꯛꯇ ꯊꯛꯂꯨꯔꯒꯦ꯫" ꯑꯁꯤ ꯈꯟꯗꯨꯅ ꯌꯦꯠꯂꯣꯝꯗ ꯍꯥꯏꯗꯨꯅ ꯃꯍꯥꯛ ꯆꯠꯂꯝꯃꯤ꯫ ꯈꯔ ꯆꯠꯄꯒ ꯎꯈꯥ ꯑꯃꯗ ꯅꯨꯄꯤ ꯑꯃꯅ ꯇꯨꯝꯗꯨꯅ ꯂꯩꯔꯤꯕꯗꯨ ꯎꯔꯝꯃꯤ꯫ ꯃꯗꯨꯗ ꯏꯉꯛ ꯉꯛꯅ, "ꯏ, ꯅꯨꯄꯤꯅꯤꯅꯦ, ꯀꯅꯥꯅꯣ?" ꯃꯈꯣꯜ ꯊꯣꯛꯅ ꯍꯥꯏ, "ꯑꯍꯩ, ꯅꯪꯕꯨ ꯀꯅꯥꯅꯣ? ꯆꯤꯡꯂꯛ ꯑꯁꯤꯗ ꯂꯩꯔꯤꯕ ꯅꯪꯕꯨ ꯀꯅꯥꯅꯣ? ꯍꯧꯒꯠꯂꯨꯅꯦ!" ꯁꯛꯍꯦꯟꯕꯤ ꯂꯥꯏꯔꯦꯝꯕꯤꯅꯤ꯫ ꯃꯍꯥꯛꯇꯤ ꯐꯖꯅ ꯇꯨꯝꯊꯔꯨꯔꯦ꯫ ꯇꯣꯝꯄꯣꯛ ꯃꯥꯒꯤ ꯋꯥꯈꯜꯗꯗꯤ ꯇꯥꯏꯕꯪ ꯅꯨꯄꯤ ꯑꯃꯅꯤ ꯍꯥꯏꯅ ꯈꯜꯂꯝꯃꯤ꯫ ꯃꯥꯒꯤ ꯁꯛꯇꯝꯗ ꯌꯦꯡꯂꯨꯕꯗ ꯌꯥꯝꯅ ꯐꯖꯗꯨꯅ ꯂꯩꯔꯝꯂꯦ꯫ "ꯃꯁꯛꯁꯤꯗꯤ ꯌꯥꯝꯅ ꯐꯖꯩꯅꯦ꯫ ꯑꯁꯨꯛ ꯐꯖꯕ ꯅꯨꯄꯤ ꯏꯃꯥꯅ ꯄꯣꯛꯄꯗꯒꯤꯕꯨ ꯎꯈꯤꯗ꯭ꯔꯤꯅꯦ꯫ ꯈꯨꯐꯖ ꯑꯃꯅꯤꯀꯣ꯫" ꯁꯛꯍꯦꯟꯕꯤ ꯂꯥꯏꯔꯦꯝꯕꯤꯗꯨ ꯃꯤꯀꯞ ꯊꯣꯛꯂꯛꯂꯤ꯫ ꯃꯃꯤꯠ ꯍꯦꯛ ꯄꯥꯡꯊꯣꯛꯇꯨꯅ ꯌꯦꯡꯂꯨꯕꯗ ꯃꯥꯒꯤ ꯃꯤꯠꯃꯥꯡꯗ ꯃꯁꯥ ꯃꯎ ꯐꯕ, ꯃꯁꯛ ꯃꯇꯧ ꯌꯥꯝꯅ ꯐꯖꯕ ꯅꯨꯄꯥ ꯑꯃ ꯂꯦꯞꯇꯨꯅ ꯂꯩꯔꯝꯂꯤꯕꯗꯨ ꯃꯍꯥꯛ ꯎꯔꯤ꯫ ꯃꯊꯟꯇ ꯍꯥꯏꯖꯩ, "ꯍꯩꯃꯥ, ꯑꯩꯒꯤ ꯃꯤꯠꯅ ꯎꯔꯤꯕ ꯅꯨꯄꯥꯁꯤꯗꯤ ꯌꯥꯝꯅ ꯐꯖꯩꯅ꯫ ꯃꯁꯤꯒꯤ ꯅꯨꯄꯥꯁꯦ ꯑꯩꯒꯤ ꯈꯨꯠꯇꯒꯤ ꯅꯥꯟꯊꯣꯛꯍꯟꯕ ꯌꯥꯗ꯭ꯔꯦ꯫" ꯇꯣꯝꯄꯣꯛꯅ ꯍꯪꯉꯤ, "ꯅꯪꯕꯨ ꯀꯅꯥꯅꯣ? ꯃꯐꯝ ꯑꯁꯤꯗ ꯅꯊꯟꯇ ꯁꯥ ꯀꯩꯒ ꯑꯃꯠꯇ ꯀꯤꯗ꯭ꯔꯕ꯭ꯔꯣ ꯅꯪꯕꯨ?" ꯍꯥꯏꯐꯦꯠ ꯅꯣꯛꯇꯨꯅ ꯂꯥꯏꯔꯦꯝꯕꯤ ꯃꯥꯅ ꯈꯨꯝꯃꯤ, "ꯑꯩ ꯀꯤꯗꯦꯗ꯫" "ꯀꯩ ꯑꯆꯧꯕ ꯑꯃ ꯂꯥꯛꯂꯒ ꯆꯥꯊꯣꯛꯈ꯭ꯔꯕꯗꯤ ꯀꯃꯥꯏ ꯇꯧꯅꯤ?" ꯃꯁꯤꯗꯅ ꯃꯈꯣꯜꯗꯨ ꯈꯔ ꯇꯞꯊꯗꯨꯅ, "ꯑꯗꯨꯝꯅ ꯆꯥꯊꯣꯛꯈ꯭ꯔꯒꯅ ꯑꯩꯒꯤ ꯄꯨꯟꯁꯤꯁꯦ ꯍꯦꯟꯅ ꯑꯗꯨꯝ ꯐꯔꯦꯗ꯫ ꯑꯁꯨꯛ ꯋꯥꯅ ꯑꯩꯒꯤ ꯄꯨꯟꯁꯤꯁꯦ ꯍꯤꯡꯅꯤꯡꯗ꯭ꯔꯦ꯫" "ꯍꯥꯏꯔꯤꯁꯤꯕꯨ?" ꯂꯥꯏꯔꯦꯝꯕꯤ ꯃꯥꯅ ꯑꯁꯨꯝꯅ ꯇꯥꯠ ꯇꯧꯁꯤꯟꯅꯩ꯫ "ꯏꯕꯨꯡ ꯍꯥꯏꯅ ꯀꯧꯖꯒꯦ꯫ ꯏꯕꯨꯡ, ꯅꯆꯜ ꯑꯣꯏꯕꯤ ꯑꯩꯒꯤ ꯃꯄꯣꯛ ꯑꯁꯤꯗꯤ ꯌꯥꯝꯅ ꯂꯥꯏꯕꯛ ꯊꯤꯗ꯫ ꯑꯩꯒꯤꯅꯤ ꯍꯥꯏꯕꯗ ꯍꯟꯅ ꯌꯦꯡꯕꯗ ꯀꯅꯥꯁꯨ ꯂꯩꯇ꯭ꯔꯦ꯫ ꯑꯩ ꯏꯊꯟꯇꯅꯤ ꯂꯩꯔꯤꯕ꯫ ꯑꯁꯨꯛ ꯋꯥꯅ ꯍꯤꯡꯒꯗꯧ ꯁꯔꯨꯛ ꯑꯩ ꯁꯤꯈꯤꯕꯅ ꯍꯦꯟꯅ ꯐꯔꯦ꯫" "ꯅꯪꯒꯤ ꯋꯥꯈꯜꯗꯣ ꯑꯣꯟꯅꯔꯦ꯫ ꯀꯔꯤꯒꯤ ꯁꯤꯒꯗꯣꯏꯅꯣ? ꯃꯤꯑꯣꯏꯕꯒꯤ ꯃꯄꯣꯛꯁꯦ ꯄꯥꯛ ꯍꯦꯛꯇ ꯄꯣꯛꯄ ꯉꯝꯕ ꯅꯠꯇꯦ꯫ ꯑꯗꯨꯅ ꯁꯤꯕ ꯌꯥꯗꯦ꯫" "ꯑꯩꯁꯨ ꯈꯪꯏ꯫ ꯑꯗꯨꯕꯨ ꯑꯩ ꯑꯁꯨꯝꯅꯗꯤ ꯍꯤꯡꯅꯤꯡꯗ꯭ꯔꯦ꯫" "ꯀꯔꯤꯁꯨ ꯈꯜꯂꯨꯅꯨꯁꯦ꯫ ꯑꯗꯣ ꯅꯪꯕꯨ ꯀꯔꯤ ꯃꯤꯡ ꯀꯧꯒꯦ? ꯑꯩꯒꯤꯗꯤ ꯇꯣꯝꯄꯣꯛ ꯀꯧꯏ꯫" "ꯑꯩꯒꯤ ꯃꯤꯡꯗꯤ ꯁꯛꯍꯦꯟꯕꯤ ꯀꯧꯏ꯫" "ꯁꯛꯍꯦꯟꯕꯤ ꯍꯥꯏꯕ ꯌꯥꯝꯅ ꯐꯖꯩ꯫ ꯁꯛꯀ ꯃꯤꯡꯒ ꯌꯥꯝꯅ ꯆꯥꯟꯅꯩ꯫ ꯁꯛꯁꯨ ꯌꯥꯝꯅ ꯐꯖꯩ꯫" "ꯀꯩꯁꯨ ꯐꯖꯗꯕꯅꯤꯗ, ꯏꯕꯨꯡ꯫" "ꯅꯠꯇꯦ ꯅꯪꯕꯨ, ꯍꯧꯖꯤꯛꯄꯨ ꯃꯐꯝ ꯀꯥꯏꯗ ꯂꯩꯒꯦ?" "ꯏꯕꯨꯡ, ꯑꯩꯒꯤ ꯂꯩꯐꯝ ꯁꯤꯃ ꯍꯥꯏꯕ ꯑꯃ ꯂꯩꯇꯦ꯫ ꯑꯩꯒꯤ ꯏꯈꯣꯡꯁꯤꯅ ꯊꯥꯡꯗꯨꯅ ꯄꯨꯗꯨꯅ ꯆꯠꯄ ꯃꯐꯝ, ꯊꯨꯡꯂꯨꯕ ꯃꯐꯝ ꯑꯗꯨꯅ ꯑꯩꯒꯤ ꯌꯨꯝꯅꯤ꯫ ꯋꯥꯔꯦ ꯍꯥꯏꯗꯨꯅ ꯍꯧꯖꯤꯛꯁꯨ ꯄꯣꯊꯥꯔꯝꯂꯤꯕꯅꯤ꯫" "ꯑꯗꯨ ꯑꯣꯏꯁꯨ, ꯅꯪ ꯁ꯭ꯋꯥꯏꯗ ꯂꯩꯕꯗꯤ ꯈꯨꯗꯣꯡꯊꯤꯕ ꯅꯪꯅꯤ꯫ ꯁꯥ ꯇꯥꯟꯕ ꯅꯨꯄꯥ ꯅꯍꯥ ꯌꯥꯝꯅ ꯆꯠꯄ ꯑꯁꯤ ꯀꯤꯖꯗ꯭ꯔꯥ? ꯑꯗꯨꯅ ꯅꯪ ꯃꯤ ꯇꯥꯕ ꯈꯨꯜꯗ ꯑꯣꯏꯅ ꯆꯠꯇꯨꯅ ꯂꯩꯌꯨ꯫" "ꯍꯣꯏ ꯏꯕꯨꯡ, ꯑꯗꯣ ꯏꯕꯨꯡꯕꯨ ꯏ ꯐꯥꯟꯕꯤꯔꯨꯔꯤꯔꯣ?" "ꯐꯥꯜꯂꯨꯕꯅꯤ꯫ ꯆꯤꯡꯗꯒꯤ ꯀꯨꯝꯊꯔꯛꯄꯗ ꯏꯁꯤꯡ ꯈꯧꯔꯥꯡꯃꯟꯈ꯭ꯔꯗꯨꯅ ꯁꯣꯝꯗ ꯂꯩꯕ ꯏꯁꯤꯡ ꯆꯥꯏꯕꯤꯗꯨꯗ ꯏꯁꯤꯡ ꯊꯛꯄ ꯆꯠꯂꯨꯒꯦ ꯍꯥꯏꯅ ꯆꯪꯂꯛꯄꯅꯤ꯫" ꯅꯨꯄꯥꯁꯤꯅ ꯏꯁꯤꯡ ꯆꯥꯏꯕꯤ ꯍꯥꯏꯅ ꯄꯜꯂꯛꯄ ꯑꯁꯤꯗ ꯃꯍꯥꯛ ꯃꯊꯟꯇ ꯍꯥꯏꯖꯩ, "ꯏꯁꯤꯡ ꯆꯥꯏꯕꯤ ꯍꯥꯏꯕ? ꯃꯐꯝ ꯑꯗꯨꯗ ꯃꯗꯨꯒꯤ ꯍꯤꯡꯆꯥꯕꯤ ꯃꯥꯟꯕꯤ ꯂꯥꯏꯔꯦꯝꯕꯤꯗꯣ ꯂꯩꯍꯧꯏꯀꯣ?" ꯇꯣꯝꯄꯣꯛꯅ, "ꯀꯩꯗꯧꯔꯒꯦ? ꯃꯨꯔꯨꯝ ꯃꯨꯔꯨꯝꯒ ꯁꯣꯟꯕꯤꯔꯤꯕꯗꯨꯕꯣ?" "ꯀꯩꯁꯨ ꯇꯧꯗꯦ꯫" "ꯑꯗꯨꯗꯤ ꯐꯔꯦ꯫ ꯑꯩ ꯏꯁꯤꯡ ꯑꯃꯨꯛꯇ ꯊꯛꯂꯨꯒꯦ꯫" "ꯍꯣꯏ꯫" ꯇꯣꯝꯄꯣꯛ ꯃꯥꯒꯤ ꯏꯗꯨ ꯄꯨꯗꯨꯅ ꯏꯁꯤꯡ ꯆꯥꯏꯕꯤꯅ ꯂꯩꯕ ꯃꯐꯝ ꯑꯗꯣꯝꯗ ꯂꯥꯛꯂꯝꯃꯤ꯫ ꯁꯛꯍꯦꯟꯕꯤ ꯂꯥꯏꯔꯦꯝꯕꯤꯅ ꯍꯥꯏꯖꯍꯧꯏ, "ꯃꯥꯗꯤ ꯆꯠꯈ꯭ꯔꯦꯅꯦ꯫ ꯑꯩ ꯀꯃꯥꯏ ꯇꯧꯅꯤ? ꯏꯁꯤꯡ ꯆꯥꯏꯕꯤꯗꯨꯗ ꯃꯗꯨꯒꯤ ꯂꯥꯏꯔꯦꯝꯕꯤꯗꯨ ꯁꯣꯏꯗꯅ ꯂꯩꯔꯝꯒꯅꯤ꯫ ꯃꯁꯤꯒꯤ ꯇꯥꯏꯕꯪ ꯅꯨꯄꯥꯁꯦ ꯃꯥꯅ ꯍꯦꯛ ꯎꯈꯤꯕꯗ ꯃꯥꯒꯤ ꯃꯈꯨꯠ ꯆꯟꯅꯕ ꯁꯣꯏꯗꯅ ꯍꯣꯠꯅꯈꯤꯅꯤ꯫ ꯑꯩ ꯀꯩꯗꯧꯕ ꯇꯥꯏ? ꯅꯨꯄꯥꯁꯦ ꯑꯩꯒꯤ ꯑꯣꯏꯗꯕ ꯌꯥꯗꯦ꯫ ꯑꯩ ꯁꯤꯗ ꯐꯝꯗꯨꯅ ꯑꯗꯨꯝ ꯂꯩꯕꯅ ꯀꯔꯤꯁꯨ ꯀꯥꯟꯅꯔꯣꯏꯗ꯫ ꯑꯩ ꯍꯦꯛꯇ ꯃꯇꯨꯡ ꯏꯟꯅꯔꯒꯦ꯫" ꯃꯥꯒꯤ ꯋꯥꯈꯜꯗ ꯅꯨꯄꯥ ꯑꯁꯤꯕꯨ ꯐꯖꯕꯤ ꯂꯥꯏꯔꯦꯝꯕꯤꯅ ꯑꯣꯏꯈ꯭ꯔꯒꯅꯤ ꯈꯟꯗꯨꯅ ꯂꯩꯕ ꯌꯥꯗ꯭ꯔꯗꯨꯅ ꯍꯧꯒꯠꯇꯨꯅ ꯃꯥꯁꯨ ꯏꯁꯤꯡ ꯆꯥꯏꯕꯤ ꯇꯝꯅ ꯆꯠꯂꯝꯃꯤ꯫ ꯐꯖꯕꯤ ꯂꯥꯏꯔꯦꯝꯕꯤꯗꯤ ꯅꯨꯡꯄꯥꯛ ꯑꯃꯒꯤ ꯃꯊꯛꯇ ꯐꯝꯗꯨꯅ ꯏꯁꯩꯒ ꯉꯪꯗꯨꯅ ꯌꯥꯝꯅ ꯅꯨꯡꯉꯥꯏꯅ ꯂꯩꯔꯝꯃꯤ꯫ ꯇꯣꯝꯄꯣꯛ ꯑꯁꯨꯝ ꯂꯥꯛꯄꯅ ꯏꯁꯤꯡ ꯆꯥꯏꯕꯤꯗꯨ ꯌꯧꯔꯛꯂꯦ꯫ ꯏꯁꯤꯡꯗꯨ ꯎꯕꯗ ꯃꯍꯥꯛ ꯍꯔꯥꯎꯔꯦ꯫ ꯃꯀꯣꯛꯇ ꯄꯨꯔꯤꯕ ꯏ ꯃꯄꯨꯜꯗꯨ ꯃꯈꯥꯗ ꯊꯥꯡꯊꯗꯨꯅ ꯊꯝꯂꯦ꯫ ꯑꯗꯨꯒ ꯏꯁꯤꯡ ꯆꯥꯏꯕꯤ ꯇꯝꯅ ꯃꯍꯥꯛ ꯆꯪꯁꯤꯜꯂꯤ꯫ ꯃꯗꯨꯗ ꯅꯨꯡꯄꯥꯛ ꯑꯃꯒꯤ ꯃꯊꯛꯇ ꯅꯨꯄꯤ ꯑꯃ ꯐꯝꯗꯨꯅ ꯂꯩꯔꯤꯕꯗꯨ ꯃꯍꯥꯛ ꯎꯔꯦ꯫ ꯃꯊꯟꯇ ꯍꯥꯏꯖꯩ, "ꯏ, ꯑꯁꯤꯗ ꯐꯝꯂꯤꯁꯤꯗꯤ ꯅꯨꯄꯤꯅꯤꯅꯦ꯫ ꯀꯩꯅꯣ ꯉꯁꯤꯒꯤ ꯅꯨꯃꯤꯠꯁꯤꯕꯣ? ꯅꯨꯄꯤꯒꯤ ꯅꯨꯄꯤ ꯉꯥꯛꯇ꯫ ꯑꯁꯤꯗ ꯐꯝꯂꯤꯕ ꯑꯁꯤꯅ ꯀꯅꯥꯃꯨꯛ ꯑꯣꯏꯔꯖꯥꯠꯅꯣ? ꯈꯪꯗ꯭ꯔꯦꯗ ꯇꯧꯔꯤꯁꯦ꯫ ꯏꯁꯤꯡꯅ ꯏꯁꯤꯡ ꯈꯧꯔꯥꯡꯕꯅꯤ꯫ ꯐꯠ ꯆꯪꯁꯤꯜꯂꯒ ꯊꯛꯂꯒꯦ꯫" ꯐꯖꯕꯤ ꯂꯥꯏꯔꯦꯝꯕꯤꯗꯤ ꯃꯍꯥꯛꯀꯤ ꯃꯇꯨꯡꯗ ꯇꯥꯏꯕꯪ ꯅꯨꯄꯥ ꯑꯃ ꯂꯥꯛꯂꯦ ꯍꯥꯏꯕꯁꯤ ꯉꯁꯥꯏꯅ ꯈꯪꯈ꯭ꯔꯕꯅꯤ꯫ ꯃꯍꯥꯛ ꯌꯥꯝꯅ ꯍꯔꯥꯎꯏ꯫ "ꯍꯧꯖꯤꯛꯁꯤꯗ ꯂꯥꯛꯂꯤꯕ ꯅꯨꯄꯥꯁꯤꯗꯤ ꯑꯣꯟꯊꯣꯛꯅ ꯃꯁꯛ ꯃꯇꯧ ꯐꯖꯈ꯭ꯔꯦꯗ꯫ ꯂꯥꯏꯔꯦꯝꯕꯤ ꯑꯩꯒꯤ ꯄꯨꯛꯅꯤꯡꯅ ꯈꯣꯏꯗꯥꯕ ꯄꯥꯝꯕ ꯍꯥꯏꯕꯗꯣ ꯍꯦꯛ ꯊꯣꯛꯏ꯫ ꯁꯤꯃꯗꯤ ꯑꯩꯒꯤ ꯈꯨꯠꯇꯒꯤ ꯅꯥꯟꯊꯣꯛꯍꯟꯈꯤꯕ ꯌꯥꯗ꯭ꯔꯦ꯫" ꯃꯍꯥꯛ ꯌꯥꯝꯅ ꯍꯔꯥꯎꯖꯩ꯫ ꯇꯣꯝꯄꯣꯛ ꯅꯨꯡꯄꯥꯛ ꯃꯊꯛꯇ ꯐꯝꯗꯨꯅ ꯂꯩꯔꯤꯕ ꯅꯨꯄꯤꯗꯨꯗ ꯍꯟꯅ ꯌꯦꯡꯗꯈꯩ ꯏꯁꯤꯡ ꯂꯩꯔꯤꯕ ꯑꯗꯣꯝꯗ ꯃꯍꯥꯛ ꯆꯪꯁꯤꯜꯂꯤ꯫ ꯐꯝꯊꯗꯨꯅ ꯃꯈꯨꯠꯇꯣ ꯍꯥꯝꯗꯣꯛꯏ꯫ ꯃꯈꯨꯠ ꯈꯨꯕꯥꯝ ꯑꯅꯤꯗꯨꯅ ꯏꯁꯤꯡ ꯀꯟꯗꯨꯅ ꯃꯍꯥꯛ ꯊꯛꯏ꯫ ꯐꯖꯕꯤ ꯂꯥꯏꯔꯦꯝꯕꯤꯅ ꯃꯥꯕꯨ ꯌꯦꯡꯗꯨꯅ ꯍꯥꯏꯖꯩ, "ꯏꯁꯤꯡ ꯌꯥꯝꯅ ꯈꯧꯔꯥꯡꯂ ꯃꯥꯜꯂꯦꯅꯦ꯫ ꯑꯩ ꯃꯥꯒꯤ ꯃꯅꯥꯛꯇ ꯍꯦꯛꯇ ꯆꯪꯁꯤꯜꯂꯒꯦ꯫" ꯑꯁꯤ ꯈꯟꯗꯨꯅ ꯃꯍꯥꯛ ꯅꯨꯄꯥꯗꯨꯒꯤ ꯃꯅꯥꯛꯇ ꯆꯪꯁꯤꯜꯂꯝꯃꯤ꯫ ꯈꯔ ꯆꯪꯁꯤꯟꯗꯨꯅ ꯃꯇꯨꯡꯗ ꯂꯦꯞꯇꯨꯅ ꯂꯩ꯫ ꯇꯣꯝꯄꯣꯛ ꯏꯁꯤꯡ ꯊꯛꯄꯗꯨ ꯄꯦꯜꯂꯗꯨꯅ ꯍꯧꯒꯠꯇꯨꯅ ꯃꯇꯨꯡꯗ ꯁꯠ ꯑꯣꯟꯊꯣꯔꯛꯏ꯫ ꯃꯗꯨꯗ ꯅꯨꯄꯤꯗꯨꯅ ꯆꯨꯝꯗ꯭ꯔꯤꯡ ꯂꯦꯞꯇꯨꯅ ꯂꯩꯔꯝꯕ ꯑꯗꯨꯗ ꯃꯍꯥꯛ ꯈꯪꯄ꯭ꯔꯦꯛ ꯈꯪꯉꯤ꯫ "ꯏ, ꯈꯪꯉꯤꯅꯦꯍꯦ!" ꯃꯥꯒꯤ ꯃꯇꯧꯗꯨꯗ ꯂꯥꯏꯔꯦꯝꯕꯤ ꯃꯥꯗꯤ ꯅꯣꯛꯆꯩ꯫ ꯁꯛꯍꯦꯟꯕꯤ ꯂꯥꯏꯔꯦꯝꯕꯤꯗꯨꯁꯨ ꯃꯐꯝ ꯑꯗꯨ ꯌꯧꯁꯤꯜꯂꯛꯂꯤ꯫ ꯅꯨꯡꯄꯥꯛ ꯑꯃꯒꯤ ꯃꯔꯨꯝꯗ ꯊꯩꯖꯤꯟꯗꯨꯅ ꯂꯨꯝꯗꯨꯅ ꯂꯩ꯫ ꯑꯗꯨꯒ ꯌꯦꯡꯉꯤ, ꯃꯥꯁꯨ ꯎꯔꯦ꯫ "ꯑꯦ ꯑꯦ, ꯀꯌꯥꯗ ꯉꯝꯂꯤꯕ ꯂꯥꯏꯔꯦꯝꯕꯤꯗꯨ ꯌꯦꯡꯉꯨꯅꯦ꯫ ꯅꯨꯄꯥꯁꯤꯒꯤ ꯃꯅꯥꯛꯇꯒ ꯍꯦꯛꯇ ꯆꯪꯁꯤꯜꯂꯦꯃꯤ꯫ ꯅꯨꯄꯥꯗꯨ ꯑꯣꯟꯊꯣꯛꯅ ꯆꯣꯞꯄ ꯂꯥꯏꯔꯦꯝꯕꯤ ꯑꯣꯏꯕ ꯖꯥꯠꯅꯤꯀꯣ꯫" ꯇꯣꯝꯄꯣꯛ ꯃꯥꯒꯤ ꯃꯤꯠ ꯑꯅꯤꯅ ꯎꯔꯨꯔꯤꯕ ꯅꯨꯄꯤ ꯑꯗꯨꯃꯁꯨ ꯃꯥꯒꯤ ꯊꯃꯣꯏꯅ ꯄꯥꯝꯕ ꯍꯥꯏꯕꯗꯨ ꯑꯣꯏꯔꯝꯃꯤ꯫ ꯃꯕꯨꯛꯅꯤꯡꯗ ꯈꯜꯂꯤ, "ꯁꯤꯒꯤ ꯅꯨꯄꯤꯁꯤꯃꯁꯨ ꯌꯥꯝꯅ ꯐꯖꯩꯍꯦ꯫ ꯁꯤꯅ ꯑꯃꯨꯛ ꯀꯅꯥ ꯑꯣꯏꯔꯖꯥꯠꯅꯣ? ꯑꯩ ꯍꯦꯛꯇ ꯍꯪꯂꯒꯦꯗ꯫" ꯑꯁꯤ ꯈꯟꯗꯨꯅ ꯍꯪꯉꯤ꯫ "ꯁꯣꯝꯕꯨ ꯀꯅꯥ ꯑꯣꯏꯔꯕꯅꯣ? ꯃꯤꯡꯕꯨ ꯀꯔꯤ ꯀꯧꯕꯒꯦ?" ꯂꯥꯏꯔꯦꯝꯕꯤ ꯑꯗꯨꯅ ꯇꯞꯅ ꯈꯨꯝꯃꯤ, "ꯑꯩꯒꯤ ꯃꯤꯡ ꯐꯖꯕꯤ ꯀꯧꯏ꯫" "ꯐꯖꯕꯤ ꯍꯥꯏꯕ? ꯃꯤꯡꯒ ꯁꯛꯀ ꯌꯥꯝꯅ ꯆꯥꯟꯅꯩ꯫ ꯌꯥꯝꯅ ꯐꯖꯩ ꯁꯛꯁꯨ꯫" ꯋꯥꯍꯩꯁꯤꯗ ꯂꯥꯏꯔꯦꯝꯕꯤ ꯃꯥꯁꯨ ꯍꯥꯏꯐꯦꯠ ꯅꯣꯛꯏ꯫ ꯇꯣꯝꯄꯣꯛꯅ, "ꯑꯩꯒꯤ ꯃꯤꯡꯅ ꯇꯣꯝꯄꯣꯛ ꯀꯧꯏ꯫ ꯑꯗꯣ ꯅꯪꯕꯨ ꯃꯐꯝꯁꯤꯗ ꯀꯩꯗꯧꯔꯝꯃꯤꯅꯣ?" "ꯑꯩꯗꯣ ꯁꯨꯝ ꯏꯁꯤꯡ ꯁꯣꯛꯄ ꯂꯥꯛꯂꯝꯕ꯫" "ꯍꯥ, ꯏꯁꯤꯡ ꯁꯣꯛꯄ ꯍꯥꯏꯕ? ꯑꯗꯨꯁꯨ ꯁꯤ ꯇꯥꯅ? ꯅꯪꯕꯨ ꯀꯤꯖꯗ꯭ꯔꯣ?" ꯐꯖꯕꯤ ꯂꯥꯏꯔꯦꯝꯕꯤꯅ ꯑꯁꯨꯝꯅ ꯈꯨꯝꯃꯤ, "ꯏꯕꯨꯡ, ꯏꯕꯨꯡ ꯍꯥꯏꯅ ꯀꯧꯖꯒꯦ꯫ ꯅꯆꯜ ꯑꯣꯏꯕꯤ ꯑꯩꯒꯤ ꯄꯨꯟꯁꯤ ꯑꯁꯤꯗꯤ ꯌꯥꯝꯅ ꯇꯣꯜꯂꯦꯗ꯫ ꯀꯅꯥ ꯑꯃꯠꯇꯅ ꯑꯩꯒ ꯁꯝꯅꯅꯤꯡꯗꯦ꯫ ꯃꯈꯣꯏ ꯃꯌꯥꯝꯅ ꯏꯁꯤꯡ ꯁꯣꯛꯅꯕ ꯇꯨꯔꯦꯜ ꯑꯗꯨꯗ ꯑꯩꯕꯨ ꯀꯨꯝꯕ ꯌꯥꯍꯟꯗꯦ꯫ ꯑꯗꯨꯒꯤ ꯑꯩ ꯁꯤꯗ ꯑꯩ ꯏꯊꯟꯇ ꯏꯁꯤꯡ ꯁꯣꯛꯄ ꯂꯥꯛꯄꯅꯤ꯫" "ꯑꯣ, ꯑꯣ꯫" ꯋꯥꯐꯝꯁꯤꯕꯨ ꯇꯥꯕꯗ ꯁꯛꯍꯦꯟꯕꯤ ꯂꯥꯏꯔꯦꯝꯕꯤ ꯃꯥꯅ ꯍꯥꯏꯖꯩ, "ꯀꯌꯥꯗ ꯃꯆꯤꯜ ꯊꯤꯔꯤꯕ ꯂꯥꯏꯔꯦꯝꯕꯤꯗꯨ ꯌꯦꯡꯉꯨꯅꯦ꯫ ꯃꯁꯤꯕꯨ ꯃꯤꯅ ꯏꯁꯤꯡ ꯁꯣꯛꯍꯟꯕ ꯌꯥꯗꯦ ꯀꯥꯏꯅ꯫ ꯃꯥꯅ ꯇꯧꯔꯤꯁꯦ ꯑꯩ ꯈꯪꯉꯤ꯫ ꯑꯁꯦꯡꯕ ꯇꯥꯏꯕꯪ ꯅꯨꯄꯤ ꯑꯃꯒ ꯁꯥꯔꯗꯅ ꯅꯨꯄꯥꯁꯦ ꯐꯥꯅꯕ ꯀꯥꯏꯅ ꯍꯣꯠꯅꯕꯁꯨ ꯁꯥꯏ꯫ ꯑꯩ ꯇꯧꯒꯦꯕ꯫ ꯅꯪꯒꯤ ꯅꯈꯨꯠꯇꯒꯤ ꯑꯩꯅ ꯁꯣꯏꯗꯅ ꯃꯨꯟꯒꯅꯤ꯫" ꯇꯣꯝꯄꯣꯛꯅ ꯍꯥꯏ, "ꯑꯗꯨ ꯑꯣꯏꯔꯗꯤ ꯏꯁꯤꯡꯗꯣ ꯁꯠ ꯁꯣꯛꯂꯒ ꯌꯨꯝꯂꯣꯝꯗ ꯍꯟꯈ꯭ꯔꯣꯅ꯫" "ꯍꯜꯂꯒꯦ ꯍꯥꯏꯅ ꯇꯧꯔꯝꯃꯤꯅꯤ꯫" "ꯅꯪꯒꯤ ꯏꯁꯤꯡ ꯁꯣꯛꯅꯕꯗꯤ ꯀꯗꯥꯏ? ꯂꯩꯕ ꯎꯗꯦꯅ꯫" ꯃꯐꯝ ꯑꯗꯨꯋꯥꯏꯗ ꯀꯣꯏꯌꯦꯡ ꯌꯦꯡꯉꯤ꯫ ꯐꯖꯕꯤ ꯂꯥꯏꯔꯦꯝꯕꯤꯅ ꯑꯁꯨꯝꯅ ꯑꯣꯏꯅ ꯍꯥꯏ, "ꯑꯩꯅ ꯏꯁꯤꯡ ꯁꯣꯛꯅꯅꯕ ꯄꯨꯔꯛꯄ ꯄꯨꯟꯗꯣ ꯇꯨ, ꯁꯤꯒꯤ ꯏꯁꯤꯡ ꯃꯅꯨꯡꯗ ꯇꯥꯁꯤꯟꯈ꯭ꯔꯦ, ꯂꯨꯞꯈ꯭ꯔꯦ꯫ ꯑꯗꯣ ꯏꯕꯨꯡ, ꯅꯪ ꯑꯃꯨꯛꯇ ꯀꯨꯝꯊꯔꯒ ꯊꯤꯕꯤꯌꯣꯕ꯫" "ꯍꯥ? ꯑꯩꯕꯣ?" "ꯁꯦꯕꯥ, ꯑꯝꯇ ꯊꯤꯕꯤꯌꯣ꯫" "ꯍꯣꯏ, ꯍꯣꯏ꯫" ꯑꯁꯤ ꯍꯥꯏꯗꯨꯅ ꯇꯣꯝꯄꯣꯛ ꯏꯁꯤꯡ ꯑꯗꯨꯗ ꯀꯨꯝꯊꯈꯤꯔꯝꯃꯤ꯫ ꯁꯛꯍꯦꯟꯕꯤ ꯂꯥꯏꯔꯦꯝꯕꯤꯅ ꯍꯥꯏꯖꯩ, "ꯑꯦ, ꯑꯦ, ꯃꯥꯅ ꯅꯨꯄꯥꯁꯤꯗ ꯃꯣꯏꯊꯦꯝ ꯇꯧꯈ꯭ꯔꯦ ꯍꯥꯏꯕ꯫ ꯌꯦꯡꯉꯨꯅꯦ, ꯅꯨꯄꯥꯁꯦ ꯏꯁꯤꯡꯁꯤꯗ ꯀꯨꯝꯊꯍꯟꯈꯤꯗꯧꯔꯦ꯫ ꯃꯥꯒꯤ ꯃꯈꯨꯠꯇ ꯅꯨꯄꯥꯁꯦ ꯁꯣꯏꯗꯅ ꯇꯥꯈꯤꯕ ꯇꯥꯔꯦꯅꯦ ꯇꯧꯔꯤꯁꯦ꯫ ꯑꯩꯗꯤꯕꯀꯣ꯫" ꯇꯣꯝꯄꯣꯛ ꯏꯁꯤꯡꯗꯨꯗ ꯀꯨꯝꯊꯩ꯫ ꯏꯔꯨꯞꯇꯨꯅ ꯏꯁꯤꯡ ꯃꯅꯨꯡꯗ ꯄꯨꯟ ꯂꯩꯕ꯭ꯔꯥ ꯍꯥꯏꯅ ꯊꯤꯔꯝꯃꯤ꯫ ꯑꯗꯨꯕꯨ ꯊꯦꯡꯅꯕ ꯀꯧꯕꯗꯤ ꯂꯩꯔꯝꯗꯦ꯫ ꯃꯁꯤꯗ ꯃꯥꯅ ꯍꯥꯏ, "ꯅꯪꯒꯤ ꯄꯨꯟ ꯍꯥꯏꯗꯨꯕꯨ ꯁ꯭ꯋꯥꯏꯗꯗꯤ ꯇꯥꯕ ꯎꯗꯦꯅꯦ꯫ ꯅꯪꯅ ꯇꯥꯈꯤ ꯍꯥꯏꯗꯨꯕꯨ ꯑꯁꯦꯡꯕ꯭ꯔꯅꯦ?" "ꯑꯧ, ꯑꯁꯦꯡꯒꯤ ꯇꯥꯈ꯭ꯔꯤꯅꯦ꯫ ꯑꯩꯁꯨ ꯀꯨꯝꯊꯔꯛꯀꯦ꯫ ꯑꯩꯈꯣꯏ ꯑꯅꯤ ꯊꯤꯃꯤꯟꯅꯁꯤ꯫" ꯑꯁꯤ ꯍꯥꯏꯗꯨꯅ ꯃꯥꯁꯨ ꯏꯁꯤꯡꯗꯨꯗ ꯀꯨꯝꯊꯩ꯫ "ꯑꯩꯈꯣꯏ ꯑꯅꯤ ꯊꯤꯃꯤꯟꯅꯁꯦꯕ, ꯏꯕꯨꯡ꯫" ꯁꯛꯍꯦꯟꯕꯤ ꯂꯥꯏꯔꯦꯝꯕꯤꯗꯤ ꯐꯖꯕꯤ ꯂꯥꯏꯔꯦꯝꯕꯤꯒꯤ ꯃꯇꯧꯗꯨ ꯌꯦꯡꯕ ꯉꯝꯗ꯭ꯔꯗꯨꯅ, "ꯃꯤꯠꯁꯦ ꯑꯣꯟꯊꯣꯛꯅ ꯅꯥꯔꯦꯗꯀꯣ, ꯑꯣꯟꯊꯣꯛꯅ ꯌꯥꯝꯅ ꯍꯦꯟꯖꯤꯜꯂꯦ ꯍꯥꯏꯋꯥꯅꯤ꯫ ꯃꯈꯥ ꯇꯥꯅ ꯌꯦꯡꯗꯨꯅ ꯂꯩꯔꯗꯤ ꯑꯩꯒꯤ ꯃꯤꯠ ꯑꯅꯤꯁꯦ ꯁꯣꯏꯗꯅ ꯇꯥꯡꯈꯤꯕ ꯇꯥꯔꯦ꯫ ꯑꯩ ꯑꯃꯨꯛꯇ ꯊꯨꯒꯥꯏꯔꯨꯈꯤꯒꯦ꯫" ꯁꯛꯍꯦꯟꯕꯤ ꯂꯥꯏꯔꯦꯝꯕꯤꯗꯨ ꯑꯁꯥꯎꯕ ꯑꯃꯒ ꯂꯣꯏꯅꯅ ꯐꯨꯛ ꯍꯧꯒꯠꯇꯨꯅ ꯃꯈꯣꯏ ꯑꯅꯤꯅ ꯂꯩꯔꯤꯕ ꯃꯐꯝ ꯑꯗꯨ ꯇꯝꯅ ꯆꯠꯂꯝꯃꯤ, ꯑꯗꯨꯒ ꯈꯪꯂꯥꯎ ꯂꯥꯎꯏ, "ꯃꯤꯠꯁꯦ ꯑꯣꯟꯊꯣꯛꯅ ꯅꯥꯔꯦꯗꯀꯣ ꯑꯩꯗꯤ꯫ ꯂꯥꯏꯃ, ꯈꯤꯠ ꯌꯦꯡꯖꯅꯤꯡꯈꯤꯗ꯭ꯔꯦꯗ꯫" ꯋꯥꯐꯝꯁꯤꯗ ꯐꯖꯕꯤ ꯂꯥꯏꯔꯦꯝꯕꯤ ꯃꯥꯅ ꯃꯃꯥꯏ ꯁꯠ ꯑꯣꯟꯊꯣꯔꯛꯇꯨꯅ ꯈꯨꯝꯂꯛꯏ, "ꯍꯩ, ꯅꯪꯗꯤ ꯃꯐꯝ ꯑꯁꯤꯗ ꯀꯔꯤ ꯇꯧꯕ ꯑꯃꯨꯛ ꯂꯥꯛꯂꯤꯕ? ꯃꯐꯝꯁꯤꯗ ꯑꯃꯨꯛ ꯍꯟꯅ ꯂꯥꯛꯄ ꯌꯥꯔꯔꯣꯏ ꯍꯥꯏꯅ ꯑꯩꯅ ꯅꯉꯣꯟꯗ ꯍꯥꯏꯈꯤꯕꯗꯣ ꯅꯪꯕꯨ ꯀꯥꯎꯔꯕ꯭ꯔꯅꯦꯍꯦ? ꯑꯩꯗꯤꯅꯦ, ꯅꯨꯄꯥꯁꯤꯒꯤ ꯃꯇꯨꯡꯗ ꯏꯟꯅꯖꯔꯛꯄ꯫" "ꯀꯔꯤ? ꯅꯨꯄꯥꯁꯤꯒꯤ ꯃꯇꯨꯡꯗ ꯏꯟꯅꯔꯛꯄ ꯀꯥꯏꯗꯅ? ꯍꯩ, ꯅꯪꯅꯦ, ꯃꯐꯝꯁꯤ ꯊꯥꯗꯣꯛꯇꯨꯅ ꯌꯥꯝꯅ ꯊꯨꯅ ꯆꯠꯈ꯭ꯔꯣ꯫" "ꯑꯩꯗꯤ ꯀꯩꯗꯧꯕꯒꯤ ꯆꯠꯇꯣꯏꯕ?" ꯅꯨꯄꯥꯗꯨꯗ ꯑꯃꯨꯛ ꯌꯦꯡꯗꯨꯅ ꯃꯈꯥ ꯇꯥꯏ, "ꯏꯕꯨꯡ, ꯀꯥꯈꯠꯂꯛꯑꯣ꯫ ꯑꯩꯈꯣꯏ ꯑꯅꯤ ꯆꯠꯈ꯭ꯔꯁꯤ꯫ ꯇꯨ, ꯃꯁꯤꯒꯤ ꯅꯨꯄꯤꯁꯦ ꯌꯥꯝꯅ ꯇꯧ ꯉꯝꯕꯅꯤ꯫ ꯏꯕꯨꯡꯕꯨ ꯃꯥꯅ ꯐꯥꯅꯕ ꯍꯣꯠꯅꯩꯅꯦ꯫" "ꯍꯩ, ꯅꯆꯤꯟꯗꯣ ꯈꯤ ꯊꯤꯅꯨꯅꯦ, ꯑꯩꯕꯨ ꯇꯧ ꯉꯝꯕꯤ ꯀꯥꯏꯅ꯫ ꯆꯨꯝꯕꯨ ꯆꯨꯝꯗ꯭ꯔꯣ ꯑꯩꯅ ꯍꯥꯏꯁꯦ? ꯅꯪꯅ ꯅꯨꯄꯥꯁꯦ ꯅꯝꯐꯥ ꯐꯥꯒꯦ ꯍꯥꯏꯅ ꯈꯜꯂꯤꯗꯣ, ꯅꯕꯦꯝꯃ ꯑꯩꯅꯗꯤ ꯍꯣꯇ꯭ꯔꯣꯡ ꯍꯣꯟꯅ ꯎꯕ ꯖꯥꯠꯅꯤ꯫ ꯃꯁꯤ, ꯅꯪꯒꯤꯁꯦ ꯑꯩꯉꯣꯟꯗ ꯇꯁꯦꯡꯅ ꯈꯠꯅꯕ ꯍꯧꯔꯤꯕ꯭ꯔꯥ?" ꯇꯣꯝꯄꯣꯛꯇꯤ ꯅꯨꯄꯤ ꯑꯅꯤꯒꯤ ꯃꯇꯧꯗꯨꯗ ꯏꯉꯛ ꯉꯛꯅ ꯌꯦꯡꯗꯨꯅ ꯂꯩꯔꯤ꯫ ꯁꯛꯍꯦꯟꯕꯤ ꯂꯥꯏꯔꯦꯝꯕꯤꯅ ꯑꯃꯨꯛ, "ꯍꯣꯏ, ꯑꯩꯈꯣꯏꯗꯤ ꯍꯧꯖꯗꯦ꯫ ꯅꯪ ꯉꯔꯥꯡꯗ ꯅꯠꯇ꯭ꯔꯣ ꯑꯩꯅ ꯅꯁꯝ ꯐꯣꯏꯗꯨꯅ ꯊꯥꯛꯈꯤꯕꯗꯣ? ꯉꯁꯤꯁꯨ ꯑꯃꯨꯛ ꯐꯣꯏꯕꯤꯌꯨ ꯍꯥꯏꯅ ꯍꯥꯏꯔꯤꯕ꯭ꯔꯣ? ꯉꯁꯤꯗꯤ ꯑꯩꯅ ꯑꯃꯨꯛ ꯅꯪꯒꯤ ꯁꯝꯗꯣ ꯐꯣꯏꯕ ꯇꯥꯔꯦꯗꯅ꯫ ꯑꯩꯅ ꯅꯨꯡꯉꯥꯏꯇꯦ ꯍꯥꯏꯅ ꯇꯧꯕꯤꯕꯁꯤꯗ ꯅꯪꯗꯤ ꯑꯩꯕꯨ ꯌꯥꯝꯅ ꯎꯁꯤꯠꯂꯝꯗ꯭ꯔꯤꯕ ꯑꯣꯏꯔꯦ꯫ ꯅꯪ ꯉꯁꯤꯗꯤ ꯂꯦꯝꯅ ꯊꯥꯔꯣꯏꯗ ꯅꯪ꯫ ꯌꯦꯡꯅꯕ ꯇꯥꯔꯦꯗꯅ꯫" ꯁꯛꯍꯦꯟꯕꯤ ꯂꯥꯏꯔꯦꯝꯕꯤ ꯃꯍꯥꯛ ꯏꯁꯤꯡꯗꯨꯗ ꯐꯟ ꯆꯣꯡꯊꯩ꯫ ꯃꯈꯣꯏ ꯑꯅꯤ ꯃꯁꯝ ꯐꯣꯏꯅꯕ ꯍꯦꯛꯇ ꯍꯧꯔꯛꯏ꯫ ꯇꯣꯝꯄꯣꯛ ꯃꯊꯛꯇ ꯊꯨꯅ ꯀꯥꯈꯠꯂꯛꯏ, ꯑꯗꯨꯒ ꯍꯥꯏꯖꯩ, "ꯃꯁꯤꯒꯤ ꯅꯨꯄꯤ ꯑꯅꯤꯁꯤꯗꯤ ꯄꯨꯔꯥ ꯃꯇꯥ ꯑꯃꯅꯤꯅꯦ꯫" ꯃꯈꯣꯏ ꯑꯅꯤꯗꯨ ꯏꯁꯤꯡꯗꯨꯗ ꯈꯠꯅꯕ ꯌꯥꯕ ꯈꯠꯅꯩ꯫ ꯇꯣꯝꯄꯣꯛꯅ ꯋꯥꯈꯜꯗ ꯑꯃꯨꯛ ꯈꯜꯂꯛꯏ, ꯃꯁꯤꯒꯤ ꯅꯨꯄꯤ ꯑꯅꯤꯃꯛ ꯇꯧ ꯉꯝꯕꯤ ꯉꯥꯛꯇꯅꯤ꯫ ꯑꯩ ꯃꯐꯝꯁꯤꯗ ꯀꯨꯏꯅ ꯂꯩꯕ ꯆꯨꯝꯂꯣꯏ꯫ ꯑꯩ ꯌꯥꯝꯅ ꯊꯨꯅ ꯌꯨꯝ ꯌꯧꯅꯕ ꯆꯠꯍꯧꯔꯒꯦ꯫" ꯑꯁꯤ ꯈꯟꯗꯨꯅ ꯌꯥꯝꯅ ꯊꯨꯅ ꯃꯍꯥꯛ ꯃꯐꯝ ꯑꯗꯨꯗꯒꯤ ꯊꯣꯛꯂꯛꯏ꯫ ꯏ ꯃꯄꯨꯜꯗꯨ ꯃꯀꯣꯛꯇ ꯊꯥꯡꯒꯠꯇꯨꯅ ꯃꯍꯥꯛ ꯊꯨꯅ ꯌꯥꯡꯅ ꯆꯠꯈ꯭ꯔꯦ꯫ ꯂꯥꯏꯔꯦꯝꯕꯤ ꯑꯅꯤꯗꯨꯗꯤ ꯃꯈꯥ ꯇꯥꯅ ꯑꯗꯨꯃꯛ ꯈꯠꯅꯔꯤ꯫ "ꯅꯪꯇꯅꯗꯤ ꯉꯝꯍꯜꯂꯣꯏꯌꯦ꯫ ꯁꯤꯗ꯭ꯔꯤ ꯐꯥꯎꯕ ꯅꯪꯕꯨ ꯐꯨꯅꯤꯌꯦ꯫ ꯑꯩ ꯁꯤꯔꯒꯁꯤ, ꯅꯪ ꯁꯤꯔꯒꯁꯤ, ꯌꯦꯡꯅꯕ ꯇꯥꯔꯦꯗꯅ꯫" ꯃꯈꯣꯏ ꯑꯅꯤ ꯂꯥꯎꯅ ꯂꯥꯎꯅꯗꯨꯅ ꯃꯈꯥ ꯇꯥꯅ ꯈꯠꯅꯔꯤ꯫ ꯇꯣꯝꯄꯣꯛ ꯍꯧꯖꯤꯛꯇꯤ ꯃꯌꯨꯝꯗ ꯌꯧꯔꯦ꯫ ꯃꯀꯣꯛꯇꯒꯤ ꯏ ꯃꯄꯨꯜꯗꯨ ꯃꯈꯥꯗ ꯊꯝꯃꯤ, ꯑꯗꯨꯒ ꯃꯥꯡꯒꯣꯜꯒꯤ ꯗꯥꯔꯤꯗꯨꯗ ꯐꯝꯗꯨꯅ ꯁꯣꯔ ꯑꯁꯥꯡꯕ ꯑꯃ ꯍꯣꯟꯗꯣꯛꯏ꯫ "ꯑꯩꯅꯗꯤ ꯃꯁꯛ ꯃꯇꯧ ꯌꯥꯝꯅ ꯐꯖꯩ ꯀꯥꯏꯅ ꯈꯜꯂꯨꯔꯒ, ꯑꯗꯨꯒ ꯃꯈꯣꯏ ꯑꯅꯤꯗꯤ ꯍꯤꯡꯆꯥꯕꯤꯅꯒ ꯑꯣꯜꯂꯛꯄ ꯃꯥꯜꯂꯤ꯫" ꯏꯃꯨꯡꯗꯒꯤ ꯇꯝꯄꯥꯛ ꯊꯣꯛꯂꯛꯏ, ꯃꯆꯥꯅꯨꯄꯥꯕꯨ ꯌꯦꯡꯗꯨꯅ꯫ "ꯏꯃꯥꯒꯤ ꯏꯕꯨꯡꯉꯣ, ꯏꯆꯥ ꯍꯜꯂꯛꯂꯦꯗꯅ?" "ꯑꯧ ꯏꯃꯥ꯫" "ꯏꯆꯥ ꯋꯥꯔꯝꯂꯅꯤ, ꯏꯃꯥꯅ ꯆꯥꯛꯀ ꯂꯣꯏꯗꯨꯅ ꯂꯩꯔꯕꯅꯤ꯫" "ꯍꯣꯏ ꯏꯃꯥ꯫" "ꯆꯥꯊꯣꯛꯂꯔꯣ ꯂꯥꯛꯑꯣ꯫" "ꯍꯣꯏ ꯏꯃꯥ꯫" ꯇꯣꯝꯄꯣꯛ ꯃꯈꯨꯠ ꯃꯁꯥ ꯍꯥꯝꯗꯨꯅ ꯆꯥꯛ ꯆꯥꯕ ꯏꯃꯨꯡꯗ ꯆꯪꯈ꯭ꯔꯦ꯫ ꯃꯍꯥꯛ ꯆꯥꯛ ꯆꯥꯏ꯫ ꯇꯝꯄꯥꯛꯅ ꯃꯆꯥꯅꯨꯄꯥꯗ ꯍꯥꯏ, "ꯅꯪꯅ ꯏꯁꯦ ꯐꯥꯜꯂꯨꯔꯕꯅꯤꯅ ꯌꯨꯝꯊꯛꯇ ꯏ ꯀꯨꯞꯄꯁꯤ ꯀꯔꯝ ꯀꯥꯟꯗꯒꯤ ꯍꯧꯔꯒꯦꯕ?" "ꯏꯃꯥ, ꯍꯣꯔꯦꯟ ꯉꯥꯏꯍꯥꯛ ꯂꯩꯕꯒ ꯑꯗꯨꯝ ꯍꯧꯔꯒꯦ꯫" "ꯍꯣꯏ, ꯐꯔꯦ, ꯐꯔꯦ꯫" "ꯑꯗꯨ ꯏꯃꯥ, ꯑꯩ ꯄꯥꯎ ꯑꯃ ꯇꯝꯒꯦꯕ꯫ ꯑꯩꯅ ꯆꯤꯡꯗꯒꯤ ꯏ ꯐꯥꯜꯂꯒ ꯀꯨꯝꯊꯔꯛꯄꯗ ꯅꯨꯄꯤ ꯑꯃ ꯊꯦꯡꯅꯩꯌꯦꯕ꯫ ꯃꯁꯛ ꯀꯥꯏꯗꯤ ꯈꯨꯐꯖ ꯑꯃꯅꯤ꯫ ꯑꯗꯨꯒꯤ ꯃꯇꯨꯡꯗ ꯏꯁꯤꯡ ꯆꯥꯏꯕꯤ ꯑꯗꯣꯝꯗ ꯆꯪꯗꯨꯅ ꯏꯁꯤꯡ ꯊꯛꯄ ꯆꯪꯕꯗ ꯅꯨꯄꯤ ꯑꯃꯒꯁꯨ ꯑꯃꯨꯛ ꯊꯦꯡꯅꯩꯌꯦꯕ꯫ ꯑꯗꯨꯁꯨ ꯃꯁꯛ ꯌꯥꯝꯅ ꯐꯖꯩ꯫ ꯃꯥꯅ ꯍꯥꯏꯅꯦ, ꯏꯁꯤꯡ ꯃꯅꯨꯡꯗ ꯃꯥꯒꯤ ꯄꯨꯟꯗꯨ ꯇꯥꯈ꯭ꯔꯦ, ꯑꯝꯇ ꯊꯤꯕꯤꯌꯣꯌꯦ꯫ ꯑꯩꯁꯨ ꯀꯨꯝꯂꯒ ꯊꯤꯕꯅꯤ, ꯑꯗꯨꯝ ꯂꯩꯔꯝꯗꯦ꯫ ꯃꯥꯁꯨ ꯀꯨꯝꯊꯔꯛꯑꯦ꯫ ꯑꯗꯨꯒ ꯏꯈꯪ ꯈꯪꯍꯧꯗꯅ ꯉꯁꯥꯏ ꯑꯩꯅ ꯏꯍꯥꯟ ꯍꯥꯟꯅ ꯊꯦꯡꯅꯔꯝꯕ ꯅꯨꯄꯤꯗꯣ ꯐꯠ ꯂꯥꯛꯇꯨꯅ ꯃꯈꯣꯏ ꯑꯅꯤ ꯍꯦꯛꯇ ꯂꯥꯎꯅꯔꯒ ꯈꯠꯅꯔꯛꯄꯒꯤ ꯋꯥꯅꯤꯁꯦ꯫ ꯃꯈꯣꯏ ꯑꯅꯤꯅ ꯈꯠꯅꯔꯤꯉꯩꯗꯨꯗ ꯑꯩ ꯇꯨꯃꯤꯟꯅ ꯆꯦꯟꯊꯣꯛꯍꯧꯔꯤꯅꯤ꯫ ꯍꯧꯖꯤꯛꯀꯥꯟ ꯅꯨꯄꯤꯁꯤꯡꯁꯦ ꯄꯨꯔꯥ ꯀꯩꯅꯣꯝꯅꯤꯀꯣ ꯏꯃꯥ꯫" ꯇꯝꯄꯥꯛ ꯃꯆꯥꯅꯨꯄꯥꯅ ꯇꯝꯂꯔꯤꯕ ꯄꯥꯎ ꯑꯁꯤꯕꯨ ꯇꯥꯔꯒ ꯃꯥꯅ ꯍꯥꯏ, "ꯏꯃꯥꯒꯤ ꯏꯕꯨꯡꯉꯣ, ꯅꯪꯅ ꯍꯥꯏꯔꯤꯕ ꯃꯐꯝ, ꯏꯁꯤꯡ ꯆꯥꯏꯕꯤ ꯍꯥꯏꯅ ꯍꯥꯏꯔꯤꯕꯗꯣ ꯂꯥꯏꯔꯦꯝꯕꯤ ꯊꯣꯛꯏ ꯀꯥꯏꯅ ꯍꯥꯏꯅꯕꯅꯤ꯫ ꯅꯪꯅ ꯊꯦꯡꯅꯔꯛꯂꯤꯕ ꯃꯈꯣꯏ ꯑꯅꯤꯗꯣ ꯇꯥꯏꯕꯪ ꯅꯨꯄꯤ ꯑꯃ ꯑꯣꯏꯔꯝꯒꯅꯤ ꯍꯥꯏꯕꯗꯤ ꯏꯃꯥꯗꯤ ꯊꯥꯖꯗꯦ꯫" "ꯑꯗꯨꯗꯤ ꯏꯃꯥ, ꯃꯈꯣꯏ ꯑꯅꯤ ꯂꯥꯏꯔꯦꯝꯕꯤ ꯑꯣꯏꯔꯝꯕ ꯇꯥꯔꯦꯅꯦ?" "ꯍꯣꯏꯅꯦ, ꯃꯈꯣꯏ ꯑꯅꯤ ꯂꯥꯏꯔꯦꯝꯕꯤ ꯑꯣꯏꯔꯝꯒꯅꯤ꯫" "ꯂꯥꯏꯔꯦꯝꯕꯤ ꯍꯥꯏꯕ? ꯑꯩ ꯁꯤꯔꯝꯅꯤꯗ꯫ ꯃꯃꯥꯒꯤ ꯋꯥꯍꯩꯁꯤ ꯇꯥꯔꯨꯕꯗ ꯇꯣꯝꯄꯣꯛ ꯍꯧꯖꯤꯛꯇꯗ ꯃꯥꯒꯤ ꯃꯤꯍꯨꯜꯗꯨ ꯈꯪꯆꯣꯡ ꯆꯣꯡꯂꯛꯏ꯫ ꯑꯁꯨꯝꯅ ꯆꯥꯛ ꯆꯥꯕ ꯇꯣꯛꯂꯕ ꯃꯇꯨꯡ ꯉꯥꯏꯍꯥꯛ ꯂꯩꯕꯒ ꯇꯣꯝꯄꯣꯛꯅ ꯌꯨꯝ ꯃꯊꯛꯇ ꯀꯥꯈꯠꯇꯨꯅ ꯏ ꯁꯤꯟꯗꯣꯛꯂꯝꯃꯤ꯫ ꯌꯥꯝꯅ ꯀꯨꯏꯅ ꯆꯪꯕ ꯅꯠꯇꯦ, ꯅꯨꯃꯤꯠꯇꯨꯗ ꯑꯗꯨꯝ ꯁꯤꯟꯗꯣꯛꯄ ꯂꯣꯏꯔꯦ꯫ ꯃꯥꯅ ꯃꯃꯥꯗ ꯍꯥꯏ, "ꯏꯃꯥ, ꯁꯤ ꯑꯣꯏꯔꯗꯤ ꯌꯥꯔꯦꯅꯦꯀꯣ?" "ꯌꯥꯔꯦ, ꯌꯥꯔꯦ꯫ ꯏꯆꯥ ꯅꯨꯄꯥ ꯆꯥꯎꯔꯛꯄꯒꯥꯏꯁꯦ ꯌꯥꯝꯅ ꯅꯨꯡꯉꯥꯏꯈ꯭ꯔꯦ꯫" "ꯏꯃꯥ, ꯅꯣꯡ ꯐꯅ ꯇꯥꯔꯁꯨ ꯅꯣꯡ ꯁꯨꯡꯌꯨ ꯍꯦꯛ ꯌꯨꯔꯔꯣꯏ꯫" ꯃꯃꯥ ꯃꯆꯥ ꯃꯈꯣꯏ ꯑꯅꯤꯗꯨ ꯅꯣꯛꯆꯩ꯫ ꯅꯨꯃꯤꯗꯥꯡꯒꯤ ꯃꯇꯝꯅꯤ꯫ ꯆꯥꯛ ꯆꯥꯕ ꯂꯣꯏꯔꯕ ꯃꯇꯨꯡꯗ ꯇꯣꯝꯄꯣꯛ ꯃꯥꯒꯤ ꯐꯃꯨꯡꯗ ꯆꯪꯗꯨꯅ ꯇꯨꯝꯂꯤ꯫ ꯅꯨꯃꯤꯠ ꯆꯨꯞꯄ ꯃꯁꯥꯗꯨ ꯋꯥꯔꯨꯕꯒꯤ ꯐꯃꯨꯡꯗ ꯍꯦꯛ ꯇꯥꯕꯒ ꯅꯥꯈꯣꯗꯨꯅ ꯃꯍꯥꯛ ꯇꯨꯝꯈ꯭ꯔꯦ꯫ ꯃꯥꯒꯤ ꯃꯃꯪꯗ ꯃꯍꯥꯛ ꯑꯁꯤ ꯏꯁꯤꯡ ꯆꯥꯏꯕꯤ ꯑꯗꯨ ꯇꯝꯅ ꯆꯠꯂꯝꯃꯤ꯫ ꯇꯣꯝꯄꯣꯛ ꯏꯁꯤꯡ ꯆꯥꯏꯕꯤ ꯑꯗꯨ ꯌꯧꯔꯛꯂꯦ꯫ ꯃꯥꯅ ꯃꯐꯝ ꯑꯗꯨꯗ ꯌꯧꯔꯛꯄꯗ ꯏꯁꯤꯡ ꯑꯗꯨꯗ ꯂꯥꯏꯔꯦꯝꯕꯤ ꯑꯅꯤꯗꯨ ꯈꯠꯅꯗꯨꯅ ꯂꯩꯔꯤ꯫ ꯃꯥꯅ ꯍꯥꯏꯖꯩ, "ꯉꯁꯥꯏꯗꯒꯤ ꯈꯠꯅꯍꯧꯕꯗꯨꯕꯨ ꯍꯧꯖꯤꯛ ꯐꯥꯎꯕ ꯈꯠꯅꯔꯤꯕ? ꯂꯣꯏꯔꯦꯍꯦ! ꯅꯈꯣꯏ ꯑꯅꯤꯗꯤ ꯈꯠꯅꯕ ꯌꯥꯝꯅ ꯀꯜꯂꯤ꯫" ꯂꯥꯏꯔꯦꯝꯕꯤ ꯑꯅꯤꯗꯨ ꯃꯁꯝ ꯐꯣꯏꯅꯕꯗ ꯃꯀꯣꯛꯇ ꯃꯁꯝ ꯑꯃꯠꯇ ꯌꯥꯎꯗ꯭ꯔꯦ꯫ ꯃꯔꯨ ꯂꯣꯏꯅ ꯀꯣꯛꯂꯦ꯫ ꯃꯗꯨꯕꯨ ꯎꯕꯗ ꯑꯃꯨꯛ ꯍꯥꯏꯖꯩ, "ꯃꯈꯣꯏ ꯑꯅꯤꯁꯦ ꯃꯁꯝ ꯐꯣꯏꯅꯕ ꯍꯦꯟꯃꯟꯈꯤꯕꯒꯤ ꯃꯔꯨꯒ ꯂꯣꯏꯅ ꯀꯣꯛꯂꯦꯗꯅ꯫ ꯃꯁꯝ ꯍꯧꯔꯤꯉꯩꯗꯗꯤ ꯃꯈꯣꯏ ꯑꯅꯤꯒꯤ ꯃꯁꯛꯁꯦ ꯌꯥꯝꯅ ꯐꯖꯈꯤꯕꯅꯤ꯫ ꯍꯧꯖꯤꯛ ꯃꯔꯨ ꯀꯣꯛꯂꯀꯥꯟꯗ ꯌꯦꯡꯕꯁꯤꯗꯤ ꯂꯣꯏꯔꯦꯍꯦ, ꯌꯦꯡꯍꯩꯗ꯭ꯔꯦ꯫" ꯃꯍꯥꯛ ꯃꯊꯟꯇ ꯅꯣꯛꯆꯩ꯫ ꯏꯁꯤꯡꯗ ꯈꯠꯅꯔꯝꯕ ꯂꯥꯏꯔꯦꯝꯕꯤ ꯑꯅꯤꯗꯨ ꯆꯞ ꯂꯦꯞꯈ꯭ꯔꯦ꯫ ꯃꯃꯥꯏꯗꯨ ꯇꯣꯝꯄꯣꯛꯂꯣꯝꯗ ꯂꯣꯏꯅ ꯌꯦꯡꯊꯣꯔꯛꯏ꯫ ꯃꯈꯣꯜꯗꯨ ꯀꯣꯏꯂꯥꯎ ꯂꯥꯎꯗꯨꯅ ꯇꯣꯝꯄꯣꯛ ꯇꯝꯅ ꯆꯦꯟꯁꯤꯜꯂꯛꯏ꯫ ꯃꯈꯣꯏ ꯑꯅꯤꯒꯤ ꯃꯇꯧꯗꯨꯗ ꯇꯣꯝꯄꯣꯛ ꯆꯦꯟꯒꯦ ꯇꯧꯏ, ꯑꯗꯨꯕꯨ ꯃꯍꯥꯛ ꯆꯦꯟꯕ ꯅꯪꯍꯧꯗ꯭ꯔꯦ꯫ ꯂꯥꯏꯔꯦꯝꯕꯤ ꯑꯅꯤꯗꯨꯅ ꯃꯈꯨꯠꯀ ꯌꯦꯠꯀ ꯑꯣꯏꯗꯒ ꯐꯥꯗꯨꯅ ꯂꯩꯈ꯭ꯔꯦ꯫ ꯇꯣꯝꯄꯣꯛ ꯃꯈꯣꯜ ꯊꯣꯛꯅ ꯀꯣꯏꯔꯥꯎ ꯂꯥꯎꯏ꯫ ꯂꯥꯏꯔꯦꯝꯕꯤ ꯑꯅꯤꯗꯨꯅ ꯇꯣꯝꯄꯣꯛꯄꯨ ꯏꯁꯤꯡꯗꯨ ꯇꯝꯅ ꯆꯤꯡꯊꯈ꯭ꯔꯦ꯫ ꯇꯣꯝꯄꯣꯛꯅ ꯍꯥꯏꯖꯩ, "ꯀꯩꯅꯣ ꯍꯥꯏꯁꯤꯕꯣ? ꯑꯩꯕꯨ ꯁꯤꯕ ꯇꯥꯔꯗ꯭ꯔꯣ? ꯍꯣ, ꯀꯅꯥ ꯀꯅꯥ ꯂꯩꯕꯒꯦ? ꯑꯩꯕꯨ ꯂꯥꯏꯔꯦꯝꯕꯤꯅ ꯐꯥꯗꯨꯅ ꯏꯁꯤꯡꯗ ꯆꯤꯡꯊꯔꯦ꯫ ꯑꯩꯒꯤ ꯊꯋꯥꯏꯕꯨ ꯑꯃꯨꯛꯇ ꯀꯟꯕꯤꯌꯣ!" ꯑꯗꯨꯕꯨ ꯃꯥꯅ ꯂꯥꯎꯔꯤꯕꯗꯨ ꯃꯅꯥꯛꯇ ꯂꯩꯔꯤꯕ ꯂꯥꯏꯔꯦꯝꯕꯤ ꯑꯅꯤꯗꯨ ꯅꯠꯇꯅ ꯑꯇꯣꯞꯄ ꯀꯅꯥ ꯑꯃꯠꯇꯅ ꯇꯥꯔꯝꯗꯦ꯫ ꯂꯥꯏꯔꯦꯝꯕꯤ ꯑꯅꯤꯗꯨꯅ ꯍꯥꯏꯅꯩ, "ꯃꯥ ꯑꯩꯒꯤ ꯑꯣꯏꯒꯅꯤ꯫" ꯑꯃꯅ ꯑꯃꯨꯛ ꯍꯥꯏ, "ꯀꯔꯤꯒꯤ ꯅꯪꯒꯤ ꯑꯣꯏꯕ? ꯃꯥꯁꯦ ꯑꯩꯒꯤꯅꯤ꯫ ꯑꯩꯒ ꯍꯥꯟꯅ ꯊꯦꯡꯅꯕꯅꯤ꯫" "ꯅꯪꯅ ꯍꯥꯟꯅ ꯊꯦꯡꯅꯕ ꯇꯥꯔꯕꯁꯨ ꯑꯩꯒꯤ ꯑꯣꯏꯒꯅꯤ꯫ ꯆꯠꯈ꯭ꯔꯣ ꯅꯪ, ꯑꯩ ꯃꯥꯒ ꯂꯩꯍꯧꯔꯒꯦ꯫" "ꯑꯩꯅ ꯆꯠꯄ ꯇꯥꯔꯕꯁꯨ ꯃꯥꯕꯨ ꯄꯨꯗꯨꯅ ꯑꯩ ꯆꯠꯀꯅꯤ꯫ ꯑꯗꯨ ꯅꯠꯇ꯭ꯔꯤꯈꯩ ꯑꯩ ꯃꯐꯝꯁꯤꯗꯒꯤ ꯁꯨꯛꯆꯠ ꯆꯠꯂꯣꯏ꯫ ꯍꯦ ꯁꯛꯊꯤꯕꯤ, ꯃꯤꯒꯤ ꯅꯨꯄꯥ ꯃꯨꯟꯒꯦ ꯍꯥꯏꯅ ꯇꯧꯔꯤꯗꯣ ꯅꯃꯥꯏꯗꯨ ꯏꯀꯥꯏꯗ꯭ꯔꯣ? ꯅꯨꯄꯥ ꯃꯨꯜꯂꯤꯁꯤꯕꯨ ꯅꯪꯅꯔꯣ ꯑꯩꯅꯔꯣ?" ꯃꯈꯣꯏ ꯑꯅꯤꯅ ꯈꯪꯆꯤꯡ ꯈꯪꯆꯤꯡ ꯆꯤꯡꯅꯩ꯫ ꯃꯇꯥꯡꯁꯤꯗ ꯇꯨꯝꯂꯝꯕ ꯇꯣꯝꯄꯣꯛ ꯃꯤꯀꯞ ꯈꯪꯊꯣꯛ ꯊꯣꯛꯂꯛꯏ꯫ ꯃꯃꯥꯏ ꯃꯃꯤꯠꯇꯨ ꯍꯨꯃꯥꯡ ꯉꯥꯛꯇ ꯉꯥꯏꯔꯤ꯫ ꯃꯈꯨꯠꯇꯨꯅ ꯃꯃꯥꯏꯗ ꯅꯥꯟꯊꯗꯨꯅ, "ꯀꯔꯤ ꯃꯪꯅꯣ ꯑꯩꯅ ꯍꯧꯖꯤꯛ ꯃꯪꯈ꯭ꯔꯤꯕꯗꯨꯕꯣ? ꯏꯁꯤꯡꯗꯨꯗ ꯃꯈꯣꯏ ꯑꯅꯤꯅ ꯑꯩꯕꯨ ꯐꯥꯗꯨꯅ ꯍꯦꯛꯇ ꯆꯤꯡꯅꯕꯒꯤ ꯋꯥꯅꯤꯅꯦ꯫ ꯑꯩ ꯁꯤꯔꯝꯅꯤꯗ꯫" ꯃꯪꯂꯥꯟ ꯑꯣꯏꯔꯝꯕꯗꯨꯗ ꯃꯍꯥꯛ ꯁꯣꯔ ꯑꯁꯥꯡꯕ ꯑꯃ ꯍꯣꯟꯗꯣꯛꯏ꯫ ꯃꯊꯪꯒꯤ ꯑꯌꯨꯛꯅꯤ꯫ ꯅꯣꯡꯉꯥꯜꯂꯛꯄꯗ ꯃꯥꯏꯀꯩ ꯃꯔꯤꯃꯛ ꯑꯃꯨꯕ ꯂꯩꯆꯤꯜꯅ ꯄꯨꯡꯀꯨꯞ ꯀꯨꯞꯇꯨꯅ ꯂꯩꯔꯝꯃꯤ꯫ ꯇꯝꯄꯥꯛꯅ ꯍꯥꯏꯖꯩ, "ꯅꯣꯡꯁꯦ ꯏꯃꯥ ꯂꯥꯎꯕꯤ ꯇꯧꯗꯧꯔꯤꯀꯣ, ꯃꯈꯥꯔꯣꯝꯗꯒꯤ ꯃꯝꯈꯩ ꯂꯥꯛꯂꯦ꯫" ꯇꯣꯝꯄꯣꯛꯅ ꯃꯃꯥꯗ ꯍꯥꯏ, "ꯏꯃꯥ, ꯑꯩꯈꯣꯏꯒꯤ ꯆꯥꯛꯈꯨꯝꯒꯤ ꯌꯨꯝꯊꯛꯁꯦ ꯉꯔꯥꯡ ꯁꯤꯗꯣꯛꯍꯧꯕꯅ ꯌꯥꯝꯅ ꯐꯩꯀꯣ?" "ꯅꯣꯡꯁꯦ ꯏꯃꯥ ꯏꯆꯥꯅ ꯌꯨꯝꯊꯛ ꯁꯤꯟꯗꯣꯛꯄ ꯉꯥꯏꯗꯨꯅ ꯂꯩꯔꯝꯂꯤꯕ ꯖꯥꯠꯅꯤ꯫ ꯍꯧꯖꯤꯛꯇꯤ ꯌꯥꯔꯦ, ꯇꯥꯔꯣ, ꯅꯪꯅ ꯇꯥꯅꯤꯡꯕ ꯃꯑꯣꯡꯗ ꯇꯥꯔꯣ꯫" ꯍꯥꯏꯅ ꯍꯥꯏꯅ ꯅꯣꯡꯗꯨ ꯖꯝ ꯖꯝ ꯂꯥꯎꯅ ꯌꯥꯝꯅ ꯀꯟꯅ ꯆꯨꯔꯛꯂꯝꯃꯤ꯫ ꯇꯝꯄꯥꯛꯅ, "ꯐꯅ ꯀꯟꯅꯕꯨ ꯆꯨꯔꯦꯅꯦ ꯇꯧꯔꯤꯁꯦ꯫" ꯁꯣꯝꯗꯅ ꯏꯁꯤꯡ ꯆꯥꯏꯕꯤ ꯑꯗꯨꯗꯅꯤ꯫ ꯉꯔꯥꯡꯗꯒꯤ ꯍꯧꯖꯤꯛ ꯐꯥꯎꯕ ꯂꯥꯏꯔꯦꯝꯕꯤ ꯑꯅꯤꯗꯨ ꯃꯁꯝ ꯐꯣꯏꯅꯗꯨꯅ ꯐꯤꯕꯝ ꯑꯃ ꯀꯥꯏꯕ ꯃꯈꯩ ꯈꯠꯅꯔꯤ꯫ ꯅꯣꯡꯗꯤ ꯀꯟꯅ ꯆꯨꯔꯛꯂꯤ, ꯑꯗꯨꯕꯨ ꯃꯈꯣꯏ ꯑꯅꯤꯅ ꯈꯠꯅꯔꯤꯕ ꯑꯗꯨꯗꯤ ꯂꯦꯞꯄ ꯀꯧꯕ ꯂꯩꯇꯦ꯫ ꯏꯈꯪ ꯈꯪꯍꯧꯗꯅ ꯑꯈꯥꯛ ꯑꯔꯥꯎ ꯑꯃꯒ ꯂꯣꯏꯅꯅ ꯅꯣꯡꯗꯣꯜ ꯊꯛꯇꯒꯤ ꯕ꯭ꯔꯖ ꯁꯤꯡꯖꯪ ꯇꯥꯔꯛꯏ꯫ ꯕ꯭ꯔꯖ ꯁꯤꯡꯖꯪ ꯑꯗꯨꯅ ꯅꯨꯄꯥ ꯃꯨꯟꯅꯕꯒꯤ ꯈꯠꯅꯔꯤꯕ ꯂꯥꯏꯔꯦꯝꯕꯤ ꯑꯅꯤꯗꯨꯗ ꯌꯥꯜꯂꯝꯃꯤ꯫ ꯂꯥꯏꯔꯦꯝꯕꯤ ꯑꯅꯤꯗꯨ ꯈꯨꯗꯛꯇꯨꯗ ꯁꯤꯈꯤꯔꯝꯃꯤ꯫ ꯅꯣꯡ ꯑꯗꯨꯁꯨ ꯉꯥꯏꯍꯥꯛ ꯂꯩꯕꯒ ꯍꯥꯡꯈꯤꯔꯝꯃꯤ꯫